ꯍꯥꯏꯗꯤ ꯍꯧꯖꯤꯛꯁꯦ ꯑꯩꯈꯣꯏ ꯏꯟꯗꯤꯌꯥꯒꯤ ꯃꯅꯨꯡꯗ ꯑꯦꯖ ꯏꯟꯗꯤꯌꯟ ꯁꯤꯇꯤꯖꯟ ꯑꯃ ꯑꯣꯏꯅ ꯃꯤꯅꯤꯁꯇ꯭ꯔꯤ ꯑꯣꯐ ꯍꯣꯝ ꯑꯦꯐꯦꯌꯔꯁꯅ ꯑꯩꯈꯣꯏꯗ ꯉꯁꯥꯏꯒꯤ ꯑꯦꯄ꯭ꯔꯨꯞ ꯇꯧꯔꯒ ꯑꯩꯈꯣꯏ ꯊꯕꯛꯁꯦ ꯂꯧꯈꯤꯕꯒꯤ ꯍꯥꯏꯕꯒꯤ ꯍꯤꯁꯇ꯭ꯔꯤ ꯑꯃꯁꯨ ꯑꯩꯈꯣꯏ ꯄ꯭ꯔꯨꯐ ꯂꯩꯔꯤꯕꯅꯤꯅ, ꯃꯣꯏꯅ ꯑꯩꯈꯣꯏ ꯗꯦꯕꯂꯞꯃꯦꯟ ꯇꯧꯅꯅꯕꯒꯤꯗꯃꯛꯇ ꯃꯗꯨ ꯄ꯭ꯂꯥꯟ ꯇꯧꯕꯤꯔꯛꯀꯗꯧꯔꯦ ꯍꯥꯏꯕꯁꯦ ꯑꯩꯈꯣꯏ ꯀꯣꯔꯠꯇꯁꯨ ꯂꯩꯔꯦ, ꯆꯦ ꯈꯔ ꯊꯥꯔꯒ ꯂꯩꯔꯦ꯫ ꯑꯗꯨꯅ ꯁꯤꯒꯤ ꯃꯇꯥꯡꯁꯤꯗꯗꯤ ꯑꯩꯈꯣꯏ ꯇꯉꯥꯏ ꯐꯗꯅ ꯃꯥꯏ ꯄꯥꯛꯇ꯭ꯔꯤ ꯐꯥꯎꯕ, ꯏꯀ꯭ꯋꯦꯂꯤꯇꯤ ꯐꯪꯗ꯭ꯔꯤ ꯐꯥꯎꯕ, ꯂꯤꯕꯔꯇꯤ, ꯑꯩꯈꯣꯏꯒꯤ ꯗꯤꯒꯅꯤꯇꯤ ꯐꯪꯗ꯭ꯔꯤ ꯐꯥꯎꯕꯗꯤ ꯑꯩꯈꯣꯏ ꯁꯤꯔꯤꯁ ꯆꯪꯉ ꯆꯪ ꯑꯗꯨꯝ ꯍꯣꯠꯅꯔꯒ ꯂꯩꯒꯅꯤ ꯍꯥꯏꯕꯁꯦ ꯁꯤ ꯉꯁꯤꯒꯤ ꯃꯦꯗꯤꯌꯥꯒꯤ ꯈꯨꯗꯣꯡꯆꯥꯕ ꯂꯧꯔꯒ ꯊꯝꯖꯒꯦ꯫ ꯒꯣꯔꯃꯦꯟꯠꯀꯤ ꯀꯟꯅ ꯍꯣꯠꯅꯕꯒꯤ ꯄꯣꯠꯇꯨꯝ ꯂꯩꯔꯦ꯫ ꯑꯗꯨꯒ 2022ꯒꯤ ꯑꯩꯈꯣꯏꯒꯤ ꯀꯦꯕꯤꯅꯦꯠ ꯍꯥꯏꯇꯥꯔꯦ, ꯃꯤꯐꯝꯗ ꯍꯥꯏꯈꯤꯕ ꯄꯣꯠ ꯑꯃꯈꯛꯇꯤ ꯑꯩꯈꯣꯏꯒꯤ ꯀꯩꯅꯣꯁꯤ, ꯑꯣꯅꯔꯤꯌꯝꯁꯤ 2023ꯗ, ꯏꯐ ꯑꯥꯏ ꯑꯦꯝ ꯅꯣꯠ, ꯖꯅꯋꯥꯔꯤꯗ ꯃꯥꯜꯂꯤꯀꯣ ꯑꯣꯖꯥ, ꯑꯩꯈꯣꯏꯒꯤ 500 ꯍꯦꯟꯒꯠꯈꯤꯕꯁꯦ꯫ ꯁꯤꯒꯤ ꯄꯣꯠꯁꯤ ꯂꯩꯔꯦ꯫ ꯑꯗꯨꯒ ꯃꯁꯤꯗ ꯁ꯭ꯋꯥꯏ ꯃꯇꯥꯡꯒꯤꯗ ꯑꯩꯈꯣꯏꯒꯤ ꯁꯦꯅꯤꯌꯔꯤꯇꯤꯒꯤ ꯃꯇꯨꯡ ꯏꯟꯅ ꯄ꯭ꯔꯣꯃꯣꯁꯟ ꯄꯤꯕꯒꯤ ꯃꯇꯥꯡꯁꯨ ꯃꯣꯏ ꯀꯦꯕꯤꯅꯦꯠ ꯗꯤꯁꯤꯖꯟꯗ ꯌꯥꯝ ꯄꯟꯈꯤꯕꯅꯦ꯫ ꯇꯧꯕꯇꯕꯨ ꯔꯤꯒꯨꯂꯥꯏꯖꯦꯁꯟ ꯍꯥꯟꯅ ꯄꯤꯗ꯭ꯔꯤꯉꯩꯗ ꯃꯁꯤ ꯌꯥꯒꯗ꯭ꯔꯥ ꯌꯥꯔꯣꯏꯗꯕ ꯍꯥꯏꯕꯗ ꯑꯆꯧꯕ ꯀꯣꯏꯁꯟ ꯑꯃꯁꯨ ꯑꯗꯨꯝ ꯑꯣꯏꯈꯤꯕꯅꯦ꯫ ꯑꯗꯣ ꯑꯣꯖꯥ, ꯁꯤ ꯃꯇꯥꯡꯁꯦ ꯍꯧꯖꯤꯛ ꯑꯣꯖꯥ ꯄ꯭ꯔꯦꯃꯥꯅꯟꯗꯁꯨ ꯌꯥꯝ ꯐꯖꯅ ꯊꯝꯕꯤꯔꯦ꯫ ꯑꯩꯈꯣꯏꯒꯤ ꯀꯩꯅꯣꯒꯤ ꯁ꯭ꯇꯦꯠ ꯂꯩꯉꯥꯛꯀꯤ ꯀꯟꯅ ꯃꯥꯒꯤ ꯍꯣꯠꯅꯕ ꯇꯧꯕ ꯌꯥꯕ ꯄꯣꯠ, ꯑꯗꯨꯒ ꯊꯕꯛꯀꯤ ꯃꯇꯥꯡꯁꯦ ꯂꯣꯏꯅꯃꯛꯀꯤ ꯆꯞ ꯃꯥꯟꯅ ꯇꯧꯔꯦ꯫ ꯑꯗꯨꯒ ꯑꯩꯈꯣꯏꯒꯤ ꯃꯃꯤꯡꯁꯤꯃꯛ ꯚꯤꯂꯦꯖ ꯗꯤꯐꯦꯟꯁ ꯐꯣꯔꯁ ꯍꯥꯏꯔꯒ ꯇꯧꯔꯤꯕ ꯊꯕꯛꯁꯤꯡꯁꯤꯒꯤ ꯑꯦꯄ꯭ꯔꯣꯄ꯭ꯔꯤꯌꯦꯠ ꯑꯣꯏꯔꯤꯕ꯭ꯔꯥ? ꯗꯤꯄ꯭ꯂꯣꯏ ꯇꯧꯔꯤꯕ ꯃꯌꯥꯝꯁꯤꯒ ꯑꯣꯖꯥ ꯁꯝꯆꯥꯏꯅꯁꯨ ꯉꯁꯥꯏ ꯄꯟꯕꯤꯈꯤꯕꯗ ꯌꯥꯝꯅ ꯅꯨꯡꯉꯥꯏꯇꯕ ꯍꯦꯟꯗꯣꯛꯅ ꯑꯩꯈꯣꯏꯒꯤ ꯃꯥꯒꯤꯗꯤ ꯇꯁꯦꯡꯅ ꯍꯥꯏꯔꯀꯥꯟꯗ ꯁ꯭ꯇꯦꯠꯀꯤ ꯊꯣꯛꯈꯤꯕ ꯊꯧꯗꯣꯛ ꯃꯃꯥꯡꯒꯤ 2018-19, ꯁꯣꯔꯤ, 8-9 ꯑꯗꯨꯒꯤ ꯀꯝꯄꯜꯁꯟꯗꯒꯤ ꯁꯦꯝꯈꯤꯕ ꯄꯣꯠꯇꯨ ꯃꯥꯒꯤ ꯈꯨꯡꯒꯪ ꯑꯗꯨꯒꯤ ꯂꯩꯔꯤꯕ ꯚꯤꯂꯦꯖꯇꯨꯗꯩꯗꯨꯗ ꯂꯣ ꯏꯟꯐꯣꯔꯁꯤꯡ ꯑꯦꯖꯦꯟꯁꯤꯗ ꯑꯩꯈꯣꯏ ꯑꯦꯁꯤꯁ ꯇꯧꯔꯀꯥꯟꯗ ꯉꯥꯛꯆꯅꯕ ꯃꯅꯨꯡꯗ ꯂꯩꯒꯗꯕ ꯄꯣꯠꯇꯣ ꯍꯧꯖꯤꯛꯇꯤ ꯍꯧꯖꯤꯛ ꯑꯔꯕꯥꯟ ꯑꯦꯔꯤꯌꯥꯗ ꯄꯨꯈꯠꯂꯀꯥꯟꯗ ꯃꯌꯥꯝ ꯄꯥꯛꯊꯣꯛ ꯆꯥꯎꯊꯣꯛꯍꯜꯂꯦ꯫ ꯁꯤꯒꯤ ꯃꯊꯛꯀꯤꯗ ꯑꯩꯈꯣꯏ ꯌꯥꯝ ꯍꯟꯊꯅ ꯊꯕꯛꯁꯤꯡ ꯁꯤꯖꯤꯟꯅꯕꯒꯤ ꯄꯣꯠꯀꯤ ꯄꯣꯠ ꯑꯃꯈꯛꯁꯨ ꯄꯟꯈꯤ ꯑꯣꯖꯥꯅ꯫ ꯑꯗꯣ ꯑꯣꯖꯥ, ꯀꯣꯏꯁꯟꯁꯦ ꯑꯅꯤ ꯂꯥꯛꯆꯒꯦ꯫ ꯑꯍꯥꯟꯕꯒꯤ ꯑꯣꯏꯅ ꯇꯦꯟꯇꯛꯅ ꯀꯔꯥꯏ ꯀꯔꯥꯏ ꯑꯦꯔꯤꯌꯥꯗ ꯃꯐꯝ ꯆꯥꯕ ꯑꯃꯁꯨꯡ ꯆꯥꯗꯅ, ꯑꯗꯒꯤ ꯆꯥꯅꯗꯕ ꯃꯐꯝꯗ ꯇꯧꯅꯤꯡꯗꯕ ꯃꯐꯝꯗ ꯇꯧꯍꯟꯕ, ꯁ꯭ꯋꯥꯏꯒꯤ ꯒ꯭ꯔꯤꯚꯥꯟꯁꯦꯁ ꯃꯌꯥꯝꯁꯦ ꯑꯝꯇ ꯃꯇꯦꯛ ꯑꯝꯇꯪ ꯍꯥꯟꯅ ꯄꯟꯕꯤꯌꯨ ꯑꯣꯖꯥ꯫ ꯌꯥꯝ ꯅꯨꯡꯉꯥꯏ꯫ ꯀꯣꯏꯁꯟꯁꯦ ꯌꯥꯝ ꯐꯖꯕ, ꯑꯗꯨꯒ ꯑꯩꯈꯣꯏ ꯑꯣꯖꯥ ꯄ꯭ꯔꯦꯃꯥꯅꯟꯗꯅꯁꯨ ꯌꯥꯝ ꯐꯖꯕ ꯃꯔꯤꯛ ꯆꯨꯝꯕ ꯊꯝꯕꯤꯔꯦ꯫ ꯑꯣꯖꯥꯕꯨ ꯊꯥꯒꯠꯆꯔꯤ꯫ ꯑꯩꯈꯣꯏꯒꯤ VDFꯁꯤ ꯇꯧꯔꯤꯕ ꯗ꯭ꯌꯨꯇꯤꯁꯤ ꯀꯔꯥꯏ ꯀꯔꯥꯏꯗ ꯁꯤꯖꯤꯟꯅꯩ ꯍꯥꯏꯕꯁꯤ ꯆꯦꯗ ꯇꯥꯕꯗ ꯁꯨꯃꯥꯏꯅ ꯑꯃꯈꯛ ꯂꯩ꯫ ꯑꯩꯈꯣꯏꯒꯤ ꯃꯣꯏꯒꯤ specific duties and responsibility of SPOs being appointed for specific villages ꯍꯥꯏꯅ꯫ ꯁꯤꯒꯤ ꯄꯤꯔꯤꯕꯁꯤꯗ ꯍꯥꯏꯔꯤꯕ ꯃꯥꯒꯤ ꯑꯦꯄꯣꯏꯟ ꯀꯥꯏ ꯇꯧꯒꯗꯒꯦ ꯍꯥꯏꯕ ꯑꯃ ꯊꯝꯒꯗꯒꯦ ꯍꯥꯏꯕꯁꯤꯗ ꯃꯁꯥꯒꯤ ꯚꯤꯂꯦꯖꯇ ꯄꯥꯔꯇꯤꯀꯨꯂꯔꯂꯤ ꯑꯩꯈꯣꯏꯒꯤ ꯃꯤꯂꯤꯇꯦꯟꯠꯁꯤꯡ ꯑꯗꯨ ꯇꯦꯔꯣꯔꯤꯁꯁꯤꯡ ꯄ꯭ꯔꯣꯇꯦꯛꯁꯟ ꯇꯧꯅꯕꯅꯦ ꯍꯥꯏꯅ ꯌꯥꯎꯖ ꯂꯩꯖꯔꯦꯗꯅ꯫ ꯁꯤꯅ ꯆꯦꯗ ꯇꯥꯔ ꯂꯧꯋꯦꯕ꯫ ꯍꯥꯏꯗꯤ ꯑꯗꯔꯗ ꯉꯁꯥꯏ ꯁꯦꯛꯁꯟ 17 ꯅꯠꯇ꯭ꯔꯒ 18ꯒꯤ ꯃꯇꯨꯡ ꯏꯟꯅ꯫ ꯑꯗꯨ ꯆꯦꯗ ꯇꯥꯔꯒꯗꯤ ꯂꯩ, ꯆꯦꯗꯅ ꯁꯨꯃꯥꯏꯅ ꯇꯧꯋꯦ ꯗ꯭ꯌꯨꯇꯤꯁꯦ ꯚꯤꯂꯦꯖꯇ, ꯑꯗꯨꯒ ꯕꯥꯏ ꯐꯤꯜꯗꯗꯤ ꯀꯩꯗꯧꯔꯦ? ꯑꯩꯈꯣꯏ ꯍꯧꯖꯤꯛ ꯍꯧꯖꯤꯛꯀꯤ ꯂꯩꯔꯤꯕ ꯀꯔꯦꯟ ꯁꯤꯆꯨꯋꯦꯁꯟꯗ ꯍꯥꯏꯔꯒꯗꯤ ꯑꯩꯈꯣꯏ ꯒꯚꯔꯟꯃꯦꯟ ꯂꯥꯎꯊꯣꯛꯈꯤꯕꯒꯤ ꯃꯇꯨꯡ ꯏꯟꯅ ꯔꯦꯗ ꯖꯣꯟ ꯑꯦꯔꯤꯌꯥ ꯍꯥꯏꯅ ꯑꯃ ꯂꯥꯎꯊꯣꯛꯑꯦ꯫ ꯍꯧꯖꯤꯛ ꯊꯣꯛꯈꯤꯕ ꯏꯔꯥꯡꯁꯤ ꯃꯇꯨꯡ ꯏꯟꯅ ꯔꯦꯗ ꯖꯣꯟ ꯑꯦꯔꯤꯌꯥꯁꯤꯗ ꯕꯣꯠ ꯁꯥꯏꯠ, ꯃꯣꯏꯔꯣꯝꯒꯤꯁꯨ ꯑꯩꯈꯣꯏꯔꯣꯝꯒꯤꯁꯨ ꯔꯦꯗ ꯖꯣꯟ ꯑꯦꯔꯤꯌꯥꯒꯤ ꯕꯣꯠ ꯁꯥꯏꯠꯁꯤ ꯂꯩꯔꯤꯕ ꯍꯥꯏꯔꯤꯕ ꯑꯦꯔꯤꯌꯥꯁꯤꯗ ꯃꯦꯛꯁꯤꯃꯝ ꯄꯔꯃꯤꯅꯦꯟ ꯑꯣꯏꯅ ꯍꯧꯖꯤꯛ ꯍꯧꯖꯤꯛ ꯂꯦꯡꯗꯕꯤꯗ ꯗ꯭ꯌꯨꯇꯤ ꯇꯧꯔꯒ ꯂꯩꯕꯁꯦ ꯃꯅꯤꯄꯨꯔ ꯄꯨꯂꯤꯁꯇꯒꯤ VDFꯅ ꯃꯁꯤꯡ ꯍꯦꯟꯅ ꯌꯥꯝꯃꯦꯕ꯫ ꯏꯐ ꯀꯅꯥꯒꯨꯝꯕ XYZ ꯊꯥꯖꯕꯤꯗꯕ ꯂꯩꯔꯒꯁꯨ ꯃꯗꯣ ꯅꯝꯕꯣꯜꯗꯒꯤꯅ ꯕꯤꯁꯅꯨꯄꯨꯔ ꯗꯤꯁꯇ꯭ꯔꯤꯛꯇ, ꯐꯣꯔ ꯑꯦꯛꯖꯥꯝꯄꯜ, ꯅꯝꯕꯣꯜꯗꯒꯤꯅ ꯋꯥꯉꯨ ꯁꯨꯒꯅꯨ ꯐꯥꯎꯕꯒꯤ ꯍꯧꯖꯤꯛ ꯕꯥꯎꯟꯗꯔꯤ, ꯆꯨꯔꯥꯆꯥꯟꯄꯨꯔꯒ ꯂꯩꯔꯤꯕ ꯕꯥꯎꯟꯗꯔꯤꯁꯦ ꯄꯨꯂꯞ ꯌꯦꯡꯕ ꯂꯥꯛꯄ ꯀꯥꯟꯗ ꯕꯪꯀꯔ ꯁꯥꯔꯒ ꯂꯩꯔꯤꯕꯁꯤꯡꯗꯣ ꯄꯔꯦꯡ ꯁꯥꯅ ꯕꯪꯀꯔꯁꯤꯡꯗꯨꯗ ꯗꯦ ꯑꯦꯟ ꯅꯥꯏꯠ ꯑꯗꯨꯗ ꯍꯣꯜ ꯇꯧꯔꯒ ꯂꯩꯔꯤꯕꯁꯤꯡꯗꯣ ꯀꯅꯥ ꯀꯅꯥꯅ ꯃꯁꯤꯡ ꯌꯥꯝꯅ ꯂꯩꯒꯦ ꯑꯗꯨꯝ ꯆꯦꯛ ꯇꯧꯕꯗ ꯑꯗꯨꯝ ꯈꯪꯒꯅꯦꯕ꯫ ꯃꯁꯤ ꯑꯩꯈꯣꯏꯅ ꯆꯠꯆꯔꯒ ꯌꯦꯡꯖꯔꯒ ꯊꯤꯖꯔꯨꯕꯗ ꯎꯔꯛꯄ ꯃꯗꯨꯒꯤ ꯑꯦꯀꯨꯔꯦꯠ ꯑꯣꯏꯕ ꯑꯩꯈꯣꯏꯒꯤ ꯃꯤꯠꯀꯤ ꯑꯣꯏꯕ ꯑꯥꯏ ꯋꯤꯠꯅꯦꯁ ꯂꯩꯔꯕ ꯃꯇꯨꯡꯗ ꯍꯥꯏꯖꯕꯅꯤꯀꯣ꯫ ꯁꯨꯃꯥꯏꯅ ꯑꯃꯈꯛ ꯂꯩ꯫ ꯑꯗꯨꯅ ꯃꯔꯝ ꯑꯣꯏꯔꯀꯥꯟꯗ ꯃꯁꯤꯅ ꯌꯥꯝꯅ ꯄꯥꯔꯇꯤꯀꯨꯂꯔ ꯑꯣꯏꯕ, ꯌꯥꯝ ꯏꯝꯄꯣꯔꯇꯦꯟ ꯑꯣꯏꯕ ꯗ꯭ꯌꯨꯇꯤ ꯂꯩꯔꯦ꯫ ꯑꯗꯨꯒ ꯗ꯭ꯌꯨꯇꯤꯗ ꯍꯥꯏꯔꯒꯗꯤ, ꯐꯣꯔ ꯑꯦꯛꯖꯥꯝꯄꯜ, ꯑꯩꯈꯣꯏ ꯂꯥꯏꯔꯤ ꯑꯣꯏꯔꯦ, ꯌꯥꯝ ꯅꯨꯡꯉꯥꯏꯇꯦ, ꯊꯧꯕꯥꯜ ꯗꯤꯁꯇ꯭ꯔꯤꯛꯇꯒꯤ ꯑꯩꯈꯣꯏ ꯄ꯭ꯔꯦꯃꯥꯅꯟꯗ ꯄꯣꯄꯤ ꯌꯥꯟꯕ ꯆꯠꯄ ꯀꯥꯟꯗ ꯃꯍꯥꯛ ꯂꯩꯈꯤꯗꯕꯅꯤ꯫ ꯑꯗꯣ ꯍꯥꯏꯔꯤꯕ ꯉꯁꯥꯏꯒꯤ ꯁꯤꯒꯨꯝꯕ ꯄꯣꯄꯤ ꯌꯥꯟꯕ ꯆꯠꯂꯤꯁꯤꯡꯁꯤꯗ ꯑꯩꯈꯣꯏ VDFꯁꯤꯡ ꯑꯗꯨ ꯗꯤꯄ꯭ꯂꯣꯏ ꯇꯧꯔ ꯆꯠꯂꯦ ꯍꯥꯏꯕꯁꯦ ꯈꯕꯔꯗ ꯀꯩꯗ ꯑꯝꯇ ꯌꯥꯎꯗꯦ꯫ ꯃꯅꯤꯄꯨꯔ ꯄꯨꯂꯤꯁ ꯗꯤꯄꯥꯔꯠꯃꯦꯟꯒꯤ ꯃꯤ ꯆꯠꯂꯦ, ꯁꯤ ꯈꯛꯇꯅꯤ꯫ ꯑꯗꯨꯒ ꯁꯤꯔꯀꯥꯟꯗ ꯂꯥꯁꯇꯗꯤ VDF ꯑꯣꯏꯔꯝꯃꯦ ꯀꯣꯟꯅ ꯈꯪꯉꯛꯄ ꯋꯥꯅꯤ꯫ ꯁꯤꯒꯨꯝꯕ ꯉꯁꯥꯏꯒꯤ ꯗ꯭ꯌꯨꯇꯤꯁꯦ ꯑꯣꯃꯤꯠ ꯇꯧꯔꯒ ꯊꯥꯕꯒꯨꯝꯕꯒꯤ ꯇꯥꯏꯞꯇ ꯁꯨꯝ ꯈꯔ ꯇꯧꯕ ꯁꯤꯁꯨ ꯌꯥꯎꯗꯕꯗꯤ ꯅꯠꯇꯦ꯫ ꯕꯠ ꯇꯧꯏꯒꯨꯝꯕꯁꯨ ꯃꯗꯨꯗ ꯑꯩꯈꯣꯏꯅ ꯀ꯭ꯂꯦꯝ ꯇꯧꯕ, ꯃꯁꯤ ꯌꯥꯅꯤꯡꯉꯦ ꯅꯠꯇ꯭ꯔꯒ ꯌꯥꯅꯤꯡꯗꯦꯅ ꯌꯥꯝ ꯀꯟꯅ ꯑꯦꯒꯦꯟꯁ ꯑꯣꯏꯅ ꯍꯥꯏꯕ ꯉꯝꯗꯕ ꯄꯣꯏꯟ ꯈꯔ ꯂꯩ꯫ ꯀꯔꯤꯒꯤꯅꯣ ꯍꯥꯏꯕꯗ ꯑꯩꯈꯣꯏꯁꯤ SP ꯑꯃꯅ ꯊꯕꯛꯁꯦ ꯍꯥꯞꯅꯤꯡꯕ ꯀꯥꯟꯗ ꯍꯦꯛ ꯁꯠ ꯍꯥꯞꯄ ꯌꯥꯕ, ꯂꯧꯊꯣꯛꯅꯤꯡꯕ ꯀꯥꯟꯗ ꯁꯠ ꯍꯦꯛ ꯂꯧꯊꯣꯛꯄ ꯌꯥꯕ, ꯑꯗꯨꯒꯨꯝꯕ ꯉꯁꯥꯏꯒꯤ ꯀꯔꯤ ꯍꯥꯏꯇꯥꯔꯦ, ꯌꯨꯁ ꯑꯦꯟ ꯊ꯭ꯔꯣ ꯗꯤꯁꯄꯣꯒꯨꯝꯕ ꯍꯥꯏꯕ ꯇꯥꯔꯦ꯫ ꯁꯤꯖꯤꯟꯅꯅꯤꯡꯕ ꯁꯠ ꯁꯤꯖꯤꯟꯅꯕ ꯂꯣꯏꯔ ꯁꯠ ꯂꯪꯊꯣꯛꯈꯤ ꯌꯥꯕ, ꯑꯗꯨꯒꯨꯝꯕꯒꯤ ꯀꯟꯗꯤꯁꯟ ꯈꯔ ꯂꯩ꯫ ꯃꯔꯝꯗꯤ ꯑꯩꯈꯣꯏ ꯁꯥꯔꯚꯤꯁ ꯀꯟꯗꯤꯁꯟ ꯍꯥꯏꯕ ꯑꯃ ꯂꯩꯇꯕꯅ ꯃꯔꯝ ꯑꯣꯏꯔꯒ ꯑꯁꯤꯒꯤ ꯄꯣꯠꯁꯤꯅꯤ ꯑꯩꯈꯣꯏꯗ ꯌꯥꯝ ꯀꯟꯅ ꯍꯥꯏꯗꯤ ꯊꯃꯣꯏ ꯌꯥꯝ ꯁꯣꯛꯄ, ꯍꯥꯏꯗꯤ ꯑꯩꯈꯣꯏꯗ ꯀꯔꯤ ꯍꯥꯏꯅꯤ, ꯁꯤꯕ ꯀꯤꯗꯕ ꯌꯥꯎꯋꯦ꯫ ꯁꯝꯇꯥꯏꯝ ꯃꯤꯑꯣꯏꯕ ꯍꯥꯏꯁꯦ ꯌꯥꯝꯅ ꯍꯥꯔꯠꯂꯤ ꯗꯤꯞ ꯑꯣꯏ, ꯍꯥꯏꯗꯤ ꯏꯃꯣꯁꯅꯦꯜꯁꯦ ꯗꯤꯞ ꯑꯣꯏꯁꯤꯜꯂꯛ ꯇꯥꯔꯗꯤ ꯁꯤꯕꯁꯦ ꯀꯤꯔꯛꯇꯕ ꯑꯃ ꯁꯝꯇꯥꯏꯝ ꯀꯣ꯫ ꯁꯤꯒꯨꯝꯕ ꯑꯃꯈꯛ ꯄꯣꯂꯤꯁꯤ ꯈꯔꯗꯤ ꯒꯚꯔꯟꯃꯦꯟꯠꯀꯤ ꯂꯩꯇꯕ ꯅꯠꯇꯦ꯫ ꯁꯤꯗꯤ ꯌꯥꯝ ꯊꯤꯅ ꯑꯩꯈꯣꯏꯗ ꯌꯥꯝ ꯅꯨꯡꯉꯥꯏꯇꯦ꯫ ꯑꯗꯨꯅ ꯍꯥꯏꯔꯤꯕ ꯗ꯭ꯌꯨꯇꯤꯁꯤꯒꯤ ꯁꯨꯃꯥꯏꯅ ꯇꯧꯕꯁꯤꯗ ꯄꯣꯄꯤ ꯌꯥꯟꯕꯒꯤ ꯍꯥꯏꯔꯁꯦ, ꯐꯣꯔ ꯑꯦꯛꯖꯥꯝꯄꯜ, ꯍꯧꯖꯤꯛ ꯔꯦꯗ ꯖꯣꯟ ꯑꯦꯔꯤꯌꯥꯗ ꯍꯥꯏꯔꯁꯤ, ꯑꯣꯔ ꯀꯔꯤꯒꯨꯝꯕ ꯀꯥꯟꯗ VDFꯁꯤꯡꯁꯤꯅ ꯃꯣꯁꯂꯤ ꯌꯥꯝ ꯇꯣꯏꯅ ꯌꯥꯝ ꯆꯥꯎꯅ ꯂꯧꯕ ꯗ꯭ꯌꯨꯇꯤꯁꯦ ꯏꯂꯦꯛꯁꯟꯒ VIP ꯂꯥꯛꯄꯒꯁꯨ ꯂꯧꯋꯦ꯫ ꯐꯣꯔ ꯑꯦꯛꯖꯥꯝꯄꯜ, ꯏꯟꯗꯤꯌꯥꯗ ꯄ꯭ꯔꯥꯏꯝ ꯃꯤꯅꯤꯁꯇꯔ ꯌꯥꯝ ꯇꯣꯏꯅ ꯂꯥꯛꯈ꯭ꯔꯦ, ꯁꯣꯔꯤ, ꯃꯅꯤꯄꯨꯔꯗ, ꯉꯥꯛꯄꯤꯒꯅꯤ, ꯁꯕꯖꯦꯛꯇꯣ ꯀꯔꯦꯛꯁꯟ, ꯃꯅꯤꯄꯨꯔꯗ ꯉꯁꯥꯏꯒꯤ ꯄ꯭ꯔꯥꯏꯝ ꯃꯤꯅꯤꯁꯇꯔ ꯂꯥꯛꯄꯁꯤꯗ ꯄ꯭ꯔꯥꯏꯝ ꯃꯤꯅꯤꯁꯇꯔꯁꯦ ꯍꯌꯦꯡꯒꯤ ꯃꯣꯔꯅꯤꯡꯒꯤ 9:30ꯗ ꯃꯥꯒꯤ ꯀꯩꯅꯣꯁꯤ ꯍꯦꯂꯤꯄꯦꯗ ꯍꯦꯂꯤꯀꯣꯞꯇꯔ ꯇꯥꯕ ꯌꯥꯏ, ꯅꯠꯇ꯭ꯔꯒ ꯑꯦꯌꯥꯔꯄꯣꯔꯠꯇ ꯃꯥꯁꯦ ꯇꯥꯕ ꯌꯥꯏ ꯍꯥꯏꯔꯁꯦ, ꯐꯣꯔ ꯑꯦꯛꯖꯥꯝꯄꯜ꯫ ꯑꯗꯨꯕꯨ ꯍꯌꯦꯡꯒꯤ ꯄꯨꯡ 9:30ꯗ ꯃꯥꯒꯤ ꯍꯦꯂꯤꯄꯦꯗꯇ ꯇꯥꯒꯗꯧꯕ ꯅꯠꯇ꯭ꯔꯒ ꯑꯦꯌꯥꯔꯄꯣꯔꯠꯇ ꯐ꯭ꯂꯥꯏꯠ ꯇꯥꯒꯗꯧꯕꯗꯨ ꯕꯤꯐꯣꯔ 28 ꯅꯠꯇ꯭ꯔꯒ 30 ꯑꯋꯥꯔꯁ ꯕꯤꯐꯣꯔ ꯑꯩꯈꯣꯏ ꯑꯗꯨꯗ ꯗ꯭ꯌꯨꯇꯤ ꯃꯥꯒꯤ ꯂꯥꯛꯀꯗꯧꯕ ꯂꯝꯕꯤꯁꯤꯡꯗꯣ ꯗꯦ ꯑꯦꯟ ꯅꯥꯏꯠ ꯑꯗꯨꯗ ꯑꯩꯈꯣꯏ ꯂꯩꯒꯅꯦꯕ꯫ 28 ꯑꯋꯥꯔꯁ ꯅꯠꯇ꯭ꯔꯒ 30 ꯑꯋꯥꯔꯁ ꯑꯗꯨ ꯂꯦꯡꯗꯕꯤ ꯂꯩꯇ ꯌꯥꯗꯦꯕ, ꯗꯤꯄ꯭ꯂꯣꯏ ꯇꯧꯔꯒ꯫ ꯑꯗꯨꯃꯥꯏꯅ ꯇꯧꯋꯦ꯫ ꯑꯣꯔ ꯏꯂꯦꯛꯁꯟ ꯗ꯭ꯌꯨꯇꯤꯗ, ꯏꯂꯦꯛꯁꯟ ꯌꯧꯒꯗꯕ 3 ꯗꯦꯖ ꯅꯠꯇ꯭ꯔꯒ 4 ꯗꯦꯖ ꯃꯃꯥꯡꯗ ꯑꯩꯈꯣꯏ ꯆꯠꯀꯅꯤ ꯏꯂꯦꯛꯁꯟ ꯃꯐꯝꯗꯨꯗ꯫ ꯇꯣꯉꯥꯟ ꯇꯣꯉꯥꯟꯕ ꯌꯥꯝ ꯂꯥꯞꯄ ꯆꯤꯡ ꯅꯨꯡꯗ ꯃꯅꯨꯡꯗ ꯌꯥꯝ ꯆꯠꯄ ꯌꯥꯎꯈ꯭ꯔꯦ꯫ ꯑꯗꯨ ꯃꯗꯨ ꯍꯧꯖꯤꯛ ꯄꯟꯕ ꯀꯥꯟꯗ ꯐꯣꯇꯣ ꯅꯨꯡꯗꯣ ꯂꯩꯔꯒ ꯄ꯭ꯔꯨꯐꯇꯣ ꯂꯩꯕ ꯅꯠꯇꯕꯅꯤꯅ ꯍꯥꯏꯕꯗꯤ ꯉꯝꯗ꯭ꯔꯦ꯫ ꯑꯗꯨ ꯃꯇꯝꯗꯨꯒꯤ ꯏꯂꯦꯛꯁꯟ ꯗ꯭ꯌꯨꯇꯤꯅ ꯊꯣꯛꯈꯤꯕ ꯑꯣꯔꯗꯔ ꯀꯣꯄꯤꯗꯣ ꯄꯥꯏꯔꯒꯗꯤ ꯍꯥꯏꯕ ꯌꯥꯕ ꯂꯩꯀꯣ꯫ ꯑꯗꯨꯃꯥꯏꯅ ꯄ꯭ꯔꯨꯐꯇꯣ ꯄꯨꯊꯣꯛꯄ ꯌꯥꯏ꯫ ꯑꯗꯨꯃꯥꯏꯅ ꯇꯧꯗꯅ ꯍꯥꯏꯔꯤꯕ ꯍꯥꯔꯗ ꯗ꯭ꯌꯨꯇꯤꯁꯤ ꯇꯧꯋꯦ꯫ ꯍꯥꯏꯔꯤꯕ ꯍꯥꯔꯗ ꯗ꯭ꯌꯨꯇꯤꯁꯦ ꯑꯩꯈꯣꯏꯗ ꯇꯧꯒꯗꯕꯅꯤ ꯍꯥꯏꯅ ꯒꯚꯔꯟꯃꯦꯟꯠꯅ ꯑꯩꯈꯣꯏꯒꯤ ꯔꯤꯀ꯭ꯔꯨꯠꯃꯦꯟꯠꯇꯗꯤ ꯌꯥꯎꯗꯦ꯫ ꯌꯥꯎꯗꯦ꯫ ꯕꯤꯀꯣꯖ ꯑꯩꯈꯣꯏꯗꯤ ꯑꯣꯟꯂꯤ ꯑꯋꯥꯔ ꯏꯟꯇꯔ ꯚꯤꯂꯦꯖꯇ ꯗ꯭ꯌꯨꯇꯤ ꯇꯧꯒꯗꯧꯕꯅꯦꯅ ꯌꯥꯎꯋꯦ꯫ ꯑꯗꯨꯕꯨ ꯃꯣꯏꯒꯤ ꯗꯔꯀꯥꯔ ꯑꯣꯏꯕꯗꯣ, ꯃꯣꯏꯒꯤ ꯅꯤꯗ ꯑꯣꯏꯕ ꯃꯇꯝꯗꯨꯗꯗꯤ ꯑꯩꯈꯣꯏꯁꯦ ꯁꯤꯖꯤꯟꯅꯩ꯫ ꯑꯗꯨꯒ ꯑꯩꯈꯣꯏꯗ ꯉꯁꯥꯏꯒꯤ VDFꯇ ꯐꯪꯐꯝ ꯊꯣꯛꯄ ꯇꯉꯥꯏ ꯐꯗꯅ ꯉꯁꯥꯏꯒꯤ ꯁꯦꯛꯁꯟ 17ꯁꯤꯅ ꯂꯧꯒꯗꯕ ꯉꯁꯥꯏꯒꯤ ꯃꯤꯂꯤꯇꯦꯟ ꯄ꯭ꯔꯣꯇꯦꯛ ꯀꯩꯅꯣ ꯇꯧꯅꯕ, ꯗꯤꯁꯇ꯭ꯔꯤꯛ ꯃꯦꯖꯤꯁꯇ꯭ꯔꯦꯠ ꯂꯧꯔꯒ ꯏꯟꯁꯄꯦꯛꯇꯔ ꯑꯃꯒꯤ ꯃꯈꯥ ꯇꯥꯕ ꯁꯦꯛꯁꯟꯁꯤꯅ ꯉꯥꯛꯅꯅꯕ ꯍꯥꯏꯔꯤꯕ ꯉꯁꯥꯏꯒꯤ ꯏꯟꯁꯐꯤꯁꯤꯌꯦꯟ ꯑꯣꯏꯕ ꯉꯁꯥꯏꯒꯤ ꯄ꯭ꯔꯣꯇꯦꯛꯁꯟ ꯇꯧꯅꯅꯕ ꯂꯧꯒꯗꯕꯅꯤ ꯍꯥꯏꯔꯦ꯫ ꯍꯥꯏꯔꯤꯕ ꯊꯕꯛꯁꯤꯡꯁꯤꯗ ꯉꯁꯥꯏꯒꯤ ꯑꯣꯖꯥ ꯁꯨꯝ ꯇꯥꯛꯄꯤꯕꯗꯣ, ꯁꯦꯛꯁꯟ 18ꯁꯤꯗ ꯀꯣꯚꯔ ꯇꯧꯔꯀꯥꯟꯗ ꯑꯩꯈꯣꯏꯒꯤ ꯉꯁꯥꯏꯒꯤ ꯃꯥꯒꯤ ꯄꯥꯋꯔ, ꯄ꯭ꯔꯤꯚꯤꯂꯦꯖ, ꯐꯪꯁꯟ, ꯄ꯭ꯔꯣꯇꯦꯛꯁꯟ ꯁꯤ ꯁꯦꯝꯕꯤ ꯆꯞ ꯃꯥꯟꯅꯒꯗꯕ ꯃꯌꯥꯝ ꯌꯥꯎꯋꯦ꯫ ꯏꯔꯒ ꯆꯦꯗ ꯂꯩꯕꯒꯤ ꯋꯥꯅꯦꯕ꯫ ꯊꯕꯛ ꯑꯣꯏꯅꯗꯤ ꯏꯐꯦꯛ ꯇꯧꯗꯦ ꯍꯥꯏꯕꯗꯨꯅꯦꯕ ꯑꯩ ꯊꯝꯖꯅꯤꯡꯉꯤꯁꯤꯅ꯫ ꯑꯣꯀꯦ꯫ ꯑꯗꯨ ꯑꯣꯏ ꯇꯥꯔꯗꯤ ꯂꯣ ꯑꯃ ꯂꯩꯔꯤꯕꯅꯤ, ꯑꯗꯒꯤ ꯉꯁꯤ ꯃꯁꯤ ꯂꯣ ꯑꯃ ꯂꯩꯕꯁꯤ ꯀꯅꯥꯅꯣ ꯑꯣꯕꯦ ꯇꯧꯔꯤꯁꯦ? ꯀꯅꯥꯅꯣ ꯑꯣꯕꯦ ꯇꯧꯗ꯭ꯔꯤꯁꯦ? VDFꯅ ꯑꯣꯕꯦ ꯇꯧꯗ꯭ꯔꯤꯕ꯭ꯔꯥ, ꯅꯠꯇ꯭ꯔꯒ ꯒꯚꯔꯟꯃꯦꯟꯠꯅ ꯑꯣꯕꯦ ꯇꯧꯗ꯭ꯔꯤꯕ꯭ꯔꯥ? ꯃꯣꯏꯅ ꯊꯣꯛꯏꯕ ꯑꯣꯔꯗꯔ ꯆꯦꯗ ꯏꯔꯤꯕꯁꯨ ꯐꯪꯁꯟ ꯇꯧꯗꯕ ꯍꯥꯏꯁꯦ ꯑꯣꯕꯦꯗꯨ ꯃꯣꯏꯅ ꯇꯧꯗꯦ ꯍꯥꯏꯕꯅꯦꯕ, ꯏꯁꯝ ꯁꯝꯅ꯫ ꯑꯩꯈꯣꯏꯗꯤ ꯗꯤꯁꯇ꯭ꯔꯤꯛꯇꯨꯒꯤ ꯑꯩꯈꯣꯏꯒꯤ ꯍꯦꯗ ꯑꯣꯏꯔꯤꯕ SPꯗꯨꯅ ꯑꯣꯔꯗꯔ ꯑꯃ ꯊꯣꯛꯂꯛꯑꯦ, ꯏꯂꯦꯛꯁꯟ ꯆꯠꯂꯣ, ꯆꯠꯄ ꯇꯥꯔꯦ꯫ ꯄ꯭ꯔꯥꯏꯝ ꯃꯤꯅꯤꯁꯇꯔ ꯗ꯭ꯌꯨꯇꯤ ꯆꯠꯂꯣ, ꯆꯠꯄ ꯇꯥꯔꯦ꯫ ꯃꯤ ꯐꯥꯔꯁꯨ ꯐꯥꯕ ꯇꯥꯔꯦ꯫ ꯏꯁꯤꯡꯗ ꯃꯤ ꯇꯥꯔꯦ, ꯂꯧꯈꯠꯄ ꯇꯥꯔꯦ꯫ ꯑꯗꯨꯅ ꯑꯩꯈꯣꯏ ꯗ꯭ꯌꯨꯇꯤꯅꯦꯕ꯫ ꯕꯠ ꯏꯆ ꯑꯦꯟ ꯑꯦꯕ꯭ꯔꯤ ꯋꯥꯔꯛꯇꯣ ꯑꯩꯈꯣꯏ, we are ready to do anything꯫ ꯑꯩꯈꯣꯏꯅ ꯍꯥꯏꯕꯗꯤ ꯃꯗꯨ ꯂꯣꯏꯅꯃꯛ ꯇꯧꯒꯅꯦꯕ꯫ ꯀꯩꯒꯨꯝꯕꯁꯨ ꯑꯩꯈꯣꯏ ꯇꯧꯔꯤꯕꯗꯨꯒꯤ ꯃꯥꯟꯅꯕ ꯑꯩꯈꯣꯏꯒꯤ ꯄꯤꯐꯝ ꯊꯣꯛꯄ ꯃꯥꯒꯤ ꯄ꯭ꯔꯥꯏꯌꯣꯔꯤꯇꯤꯗꯣ ꯕꯥꯏꯂꯣꯒꯤ ꯃꯇꯨꯡ ꯏꯟꯅ ꯄꯤꯕꯤꯌꯨ ꯍꯥꯏꯖꯕꯅꯦꯕ꯫ ꯑꯣꯀꯦ, ꯑꯣꯖꯥ꯫ ꯑꯍꯦꯟꯕꯁꯨ ꯄꯤꯌꯨ ꯍꯥꯏꯕ ꯅꯠꯇꯦ꯫ ꯑꯗꯨꯗ ꯁꯤꯗꯩꯁꯤꯗ ꯉꯁꯥꯏꯒꯤ ꯑꯩꯈꯣꯏꯒꯤ ꯑꯣꯖꯥ ꯄ꯭ꯔꯦꯃꯥꯅꯟꯗ ꯊꯝꯕꯤꯈꯤꯕꯗ ꯁꯦꯛꯁꯟ 40ꯒꯤꯗ ꯃꯥ ꯔꯥꯏꯠ ꯇꯨ ꯏꯀ꯭ꯋꯦꯂꯤꯇꯤꯁꯦ, ꯔꯥꯏꯠ ꯇꯨ ꯏꯀ꯭ꯋꯦꯂꯤꯇꯤꯁꯤꯗ ꯍꯥꯏꯐꯦꯠ ꯂꯥꯛꯆꯕꯗ ꯑꯩꯅ ꯄꯟꯖꯅꯤꯡꯕ ꯄꯣꯏꯟ ꯑꯃꯈꯛ ꯂꯩꯌꯦ ꯑꯣꯖꯥ꯫ ꯔꯥꯏꯠ ꯇꯨ ꯏꯀ꯭ꯋꯦꯂꯤꯇꯤꯁꯦ ꯑꯩꯈꯣꯏ ꯌꯥꯝ ꯍꯦꯟꯅ ꯂꯣ ꯈꯪꯕ ꯃꯤꯗꯤ ꯅꯠꯇꯦ, ꯑꯗꯨꯕꯨ ꯑꯩ ꯈꯪꯖꯕ ꯊꯦꯡꯅꯖꯕꯗꯨ ꯈꯛꯇꯪ ꯑꯣꯖꯥꯅꯁꯨ ꯇꯥꯛꯄꯤꯕꯗꯨꯗ ꯁꯝꯖꯖꯅꯤꯡꯕꯅꯤ꯫ ꯍꯥꯏꯕꯗꯤ ꯑꯩꯈꯣꯏ ꯃꯤꯑꯣꯏꯕꯁꯤ ꯉꯁꯥꯏꯒꯤ ꯑꯣꯖꯥꯅ ꯗꯤꯒꯅꯤꯇꯤꯁꯦ ꯂꯩꯅꯕ ꯍꯣꯠꯅꯕ ꯀꯥꯟꯗ ꯏꯀ꯭ꯋꯦꯂꯤꯇꯤ ꯍꯥꯏꯁꯦ ꯂꯥꯛꯇꯕ ꯌꯥꯗꯦ ꯍꯥꯏꯔꯦ꯫ ꯏꯀ꯭ꯋꯦꯂꯤꯇꯤ ꯂꯥꯛꯅꯕ ꯍꯣꯠꯅ ꯇꯥꯔꯗꯤ ꯑꯩꯈꯣꯏꯗ ꯃꯣꯏꯅ ꯄꯤꯔꯤꯕ, ꯍꯧꯖꯤꯛ ꯍꯧꯖꯤꯛ ꯁꯤꯖꯤꯟꯅꯔꯤꯕ, ꯑꯗꯒꯤ ꯊꯣꯛꯏꯕ ꯑꯣꯔꯗꯔ, ꯂꯧꯔꯤꯕ ꯀꯦꯕꯤꯅꯦꯠꯀꯤ ꯗꯤꯁꯤꯖꯟꯁꯤꯅꯗꯤ ꯌꯥꯝ ꯊꯤꯅ ꯏꯟꯀꯝꯄ꯭ꯂꯤꯠ ꯑꯣꯏ꯫ ꯃꯗꯨꯗꯤ ꯑꯣꯟꯂꯤ 1% ꯌꯧꯗꯦꯕ꯫ ꯍꯥꯏꯗꯤ ꯉꯁꯥꯏꯒꯤ ꯏꯀ꯭ꯋꯦꯂꯤꯇꯤꯗ ꯌꯦꯡꯉꯛ ꯇꯥꯔꯒꯗꯤ꯫ ꯑꯗꯣ ꯍꯥꯏꯔꯤꯕ ꯏꯀ꯭ꯋꯦꯂꯤꯇꯤꯁꯦ ꯉꯁꯥꯏꯒꯤ ꯃꯥꯟꯅꯗꯕꯁꯤꯅ ꯀꯩꯗꯧꯔꯦ? ꯚꯤꯂꯦꯖ ꯍꯥꯏꯔꯤꯕ, VDF ꯍꯥꯏꯔꯤꯕ ꯃꯥꯒꯤ ꯂꯩꯔꯤꯕ ꯒ꯭ꯔꯨꯞ, ꯑꯗꯨꯒ ꯃꯥꯒꯤ ꯉꯁꯥꯏꯒꯤ ꯇꯣꯉꯥꯟꯕ ꯚꯤꯂꯦꯖꯀꯤ ꯑꯣꯏꯔꯤꯕ ꯉꯁꯥꯏꯒꯤ ꯐꯦꯃꯤꯂꯤ, 10,000 ꯐꯦꯃꯤꯂꯤ ꯍꯥꯏꯕ ꯇꯥꯔꯦ, ꯐꯦꯃꯤꯂꯤ ꯑꯃꯃꯝꯗꯤ ꯂꯥꯛꯄꯅꯤꯅ, 10,000 ꯐꯦꯃꯤꯂꯤꯗꯨꯗꯤ ꯍꯧꯖꯤꯛ ꯍꯧꯖꯤꯛ ꯂꯩꯔꯤꯕ ꯗꯤꯖꯤꯇꯦꯜ ꯋꯥꯔꯜꯅꯤ ꯍꯥꯏꯔꯤꯕ ꯌꯥꯝ ꯆꯥꯎꯈꯠꯈ꯭ꯔꯕ ꯃꯇꯝꯁꯤꯗ VDFꯀꯤ ꯐꯦꯃꯤꯂꯤꯗꯨꯗꯤ ꯀꯔꯝꯍꯥꯏꯅ ꯂꯩꯔꯝꯒꯅꯤ ꯍꯥꯏꯕꯗꯨ ꯒꯚꯔꯟꯃꯦꯟꯠꯅ ꯀꯥꯎꯟ ꯇꯧꯗꯦꯕ꯫ ꯑꯩꯈꯣꯏꯒꯤꯗꯃꯛꯇ ꯉꯁꯥꯏꯒꯤ ꯁ꯭ꯇꯦꯕꯤꯂꯤꯇꯤ ꯑꯣꯏꯕ ꯄ꯭ꯂꯥꯟ ꯑꯃ, ꯄꯣꯂꯤꯁꯤ ꯑꯃ, ꯗꯦꯕꯂꯞꯃꯦꯟ ꯑꯃ ꯇꯧꯕꯤꯕꯒꯤ, ꯁꯤꯟꯕꯤꯕꯒꯤ ꯄꯣꯠꯇꯤ ꯖꯦꯔꯣꯗ ꯂꯩꯔꯦ ꯂꯧꯋꯦ꯫ ꯃꯗꯨ ꯑꯩꯈꯣꯏꯒꯤ ꯋꯤꯛ ꯄꯣꯏꯟ ꯅꯠꯇꯦ, ꯒꯚꯔꯟꯃꯦꯟꯠꯒꯤ ꯋꯤꯛ ꯄꯣꯏꯟꯅꯦ ꯂꯧꯋꯦ꯫ ꯃꯗꯨꯒꯨꯝꯕ ꯋꯤꯛ ꯄꯣꯏꯟ ꯇꯧꯗꯕꯗꯨꯅ ꯀꯩꯗꯧꯔꯦ? ꯑꯩꯈꯣꯏ VDF 10,000ꯒꯤ ꯐꯦꯃꯤꯂꯤꯅ ꯁꯣꯟꯊꯔꯒ ꯂꯩꯕ ꯍꯥꯏꯁꯦ, ꯁ꯭ꯇꯦꯠꯁꯤꯁꯨ ꯁꯣꯟꯊꯔꯤꯕꯅꯤ ꯍꯥꯏꯕꯁꯤꯁꯨ ꯈꯪꯕꯤꯒꯗꯧꯕꯅꯦꯕ꯫ ꯐꯣꯔ ꯑꯦꯛꯖꯥꯝꯄꯜ, ꯑꯩ ꯍꯥꯏꯖꯔꯤꯁꯤꯀꯣ꯫ ꯑꯗꯨꯃꯥꯏꯅ ꯂꯩꯗꯅ ꯍꯥꯏꯔꯤꯕꯁꯤꯗ ꯑꯩꯅ ꯂꯥꯁ ꯑꯣꯏꯅ ꯄꯟꯖꯅꯤꯡꯕꯁꯤ, ꯑꯩꯈꯣꯏ ꯚꯤꯂꯦꯖ ꯗꯤꯐꯦꯟꯁ ꯐꯣꯔꯁꯀꯤ ꯉꯁꯥꯏꯒꯤ ꯁꯤꯒꯤ ꯂꯣꯒꯤ ꯃꯇꯨꯡ, ꯁꯦꯛꯁꯟ 17, 18ꯒꯤ ꯃꯇꯨꯡ ꯏꯟꯅ ꯂꯧꯕ ꯀꯥꯟꯗ ꯑꯩꯈꯣꯏꯁꯦ ꯑꯦꯖ ꯑꯦ ꯚꯣꯂꯨꯟꯇꯔꯤꯂꯤ ꯂꯧꯕꯅꯤ꯫ ꯑꯗꯨꯒ ꯏꯌꯔꯂꯤ ꯉꯁꯥꯏꯒꯤ ꯑꯦꯛꯁꯇꯦꯟ ꯇꯧꯒꯗꯧꯕꯅꯤ ꯍꯥꯏꯕ ꯑꯃꯈꯛ ꯌꯥꯎꯋꯦ꯫ ꯍꯥꯏ ꯉꯁꯥꯏ ꯄꯟꯕꯤꯈꯤꯕꯗ ꯑꯦꯛꯁꯇꯦꯟ ꯇꯧꯒꯗꯧꯕꯅꯤ ꯍꯥꯏꯅ ꯍꯥꯏꯔꯤꯁꯦ ꯀꯔꯤꯒꯤ? ꯑꯩꯈꯣꯏꯁꯦ ꯗꯔꯀꯥꯔ, ꯍꯥꯏꯗꯤ ꯑꯦꯀꯣꯔꯗꯤꯡ ꯇꯨ ꯔꯤꯀ꯭ꯋꯥꯏꯔꯃꯦꯟ, ꯔꯤꯀ꯭ꯋꯥꯏꯔꯃꯦꯟꯗꯨꯒꯤ ꯃꯇꯨꯡ ꯏꯟꯅ ꯑꯦꯛꯁꯇꯦꯟ ꯇꯧꯒꯗꯕꯅꯤ꯫ ꯑꯗꯨ ꯔꯤꯀ꯭ꯋꯥꯏꯔꯃꯦꯟꯁꯤ ꯂꯩꯕꯅ ꯃꯔꯝ ꯑꯣꯏꯔꯒ ꯑꯦꯛꯁꯇꯦꯟ ꯇꯧꯒꯗꯕꯅꯤ ꯍꯥꯏꯅ ꯂꯩꯔꯒꯗꯤ ꯍꯧꯖꯤꯛꯁꯦ ꯑꯩꯈꯣꯏꯗ, ꯃꯣꯏꯗ ꯍꯧꯖꯤꯛ ꯒꯚꯔꯅꯔ ꯑꯣꯏꯔꯒꯁꯨ, ꯍꯥꯟꯅ ꯄꯥꯜꯂꯝꯕ ꯉꯁꯥꯏꯒꯤ ꯒꯚꯔꯟꯃꯦꯟ ꯑꯣꯏꯔꯒꯁꯨ, ꯍꯧꯖꯤꯛ ꯑꯩꯈꯣꯏꯗ ꯑꯦꯛꯁꯇꯦꯟꯁꯟ ꯑꯣꯔꯗꯔ ꯊꯣꯛꯄꯤꯗꯅ ꯂꯩꯔꯤꯁꯦ ꯑꯩꯈꯣꯏꯁꯦ ꯗꯔꯀꯥꯔ ꯑꯣꯏꯗꯦ ꯍꯥꯏꯔꯤꯕ꯭ꯔꯥ? ꯗꯔꯀꯥꯔ ꯑꯣꯏꯗꯦ ꯍꯥꯏꯔꯒꯗꯤ ꯃꯥꯔꯆꯀꯤ ꯗꯦꯠ 31st ꯂꯣꯏꯔꯒ ꯑꯦꯄ꯭ꯔꯤꯜꯒꯤ ꯗꯦꯠ 1ꯗ ꯅꯣꯏ ꯗꯔꯀꯥꯔ ꯂꯩꯇ꯭ꯔꯦ ꯇꯥꯟꯊꯣꯛꯄ ꯌꯥꯈ꯭ꯔꯦ꯫ ꯑꯗꯣ ꯑꯦꯛꯁꯇꯦꯟꯁꯟ ꯑꯣꯔꯗꯔ ꯊꯣꯛꯇꯕꯤ ꯊꯝꯃꯒ ꯍꯧꯖꯤꯛ still they are using us꯫ ꯑꯁꯤ ꯁꯨꯃꯥꯏꯅ ꯁꯨꯝ ꯆꯍꯤ ꯈꯨꯗꯤꯡꯒꯤ ꯁꯨꯝ ꯇꯧꯋꯦ, ꯁꯨꯝ ꯇꯧ, ꯁꯨꯝ ꯇꯧ ꯂꯥꯛꯑꯦꯕ꯫ ꯑꯗꯨꯅ ꯑꯩꯈꯣꯏꯁꯤ VDFꯁꯦ ꯌꯨꯝꯗ ꯂꯣꯏꯕ ꯉꯁꯥꯏꯒꯤ ꯍꯨꯏꯒꯤ ꯇꯥꯏꯞꯇ ꯅꯠꯇ꯭ꯔꯒ ꯑꯩꯒꯤ ꯄꯦꯠꯀꯤ ꯇꯥꯏꯞꯇ ꯈꯟꯕ꯭ꯔꯥ? ꯅꯠꯇ꯭ꯔꯒ VDFꯁꯤꯡꯁꯤꯗꯤ ꯑꯁꯨꯝ ꯑꯩꯈꯣꯏꯅ ꯍꯥꯏꯅꯤꯡꯕ ꯃꯑꯣꯡꯗ ꯍꯥꯏꯕ, ꯁꯤꯖꯤꯟꯅꯅꯤꯡꯕ ꯃꯑꯣꯡ ꯁꯤꯖꯤꯟꯅꯕꯗ ꯀꯔꯤꯝ ꯇꯧꯕ ꯉꯝꯃꯣꯏ, ꯑꯗꯨꯝ ꯂꯩꯖꯅꯤ, ꯃꯣꯏ ꯑꯩꯈꯣꯏꯗ ꯀꯔꯤꯝ ꯍꯥꯏꯕ ꯉꯝꯃꯣꯏ ꯍꯥꯏꯕꯒꯤ ꯌꯥꯝ ꯎꯁꯤꯠꯇꯕ ꯅꯦꯒ꯭ꯂꯤꯖꯦꯟꯁ ꯑꯃ ꯂꯩꯕꯒꯤ ꯃꯑꯣꯡꯂꯥ? ꯑꯁꯤꯒꯨꯝꯕ ꯉꯁꯥꯏꯒꯤ ꯁꯨꯃꯥꯏꯅ ꯁꯨꯝ ꯆꯠꯅꯔꯛꯄ ꯀꯥꯟꯗꯗꯤ ꯀꯩꯗꯧꯔꯦ? ꯑꯩꯒꯤꯁꯤ ꯒꯚꯔꯟꯃꯦꯟꯠꯅ ꯁꯤꯡꯅꯖꯕ ꯋꯥꯐꯝꯗꯤ ꯅꯠꯇꯦ꯫ ꯉꯁꯥꯏ ꯑꯍꯥꯟꯕꯗ ꯑꯩꯅ ꯊꯝꯖꯈꯤꯕꯗꯣ, ꯑꯩꯁꯦ ꯀꯔꯤꯒꯨꯝꯕ ꯆꯥꯅꯕ ꯂꯩꯔꯛꯇ꯭ꯔꯕ, ꯅꯠꯇ꯭ꯔꯒ ꯑꯩꯒꯤ ꯁꯦꯠꯅꯕꯁꯤ ꯃꯔꯥꯡ ꯀꯥꯏꯅ ꯂꯩꯔꯛꯇ꯭ꯔꯕ, ꯑꯩꯅ ꯄꯥꯝꯃꯤꯕ ꯄꯣꯠꯁꯦ ꯗꯤꯃꯥꯟꯁꯦ ꯐꯪꯉꯛꯇ꯭ꯔꯕ, ꯑꯗꯨ ꯑꯣꯏꯗꯤ ꯀꯩꯗꯧꯕ? ꯁꯤꯕ ꯀꯤꯗꯕ ꯍꯥꯏꯕ ꯑꯃꯈꯛ ꯂꯥꯛꯑꯦꯕ꯫ ꯍꯤꯡꯕꯒꯤ ꯚꯦꯂꯨꯁꯦ ꯂꯩꯔꯛꯇ꯭ꯔꯒꯗꯤ ꯁꯤꯕ ꯀꯤꯗꯕ ꯑꯃ ꯂꯥꯛꯑꯦ꯫ ꯍꯥꯏꯔꯤꯕ ꯁꯤꯕ ꯀꯤꯗꯕ ꯍꯥꯏꯁꯦ ꯀꯔꯝꯍꯥꯏꯅ ꯊꯣꯛꯂꯛꯀꯦ ꯍꯥꯏꯗꯤ, ꯒꯚꯔꯟꯃꯦꯟꯠꯅ ꯑꯣꯇꯣꯃꯦꯇꯤꯛꯂꯤ ꯅꯣꯏ ꯑꯗꯨꯃꯥꯏꯅ ꯇꯧꯔꯣꯅ ꯏꯟꯚꯥꯏꯠ ꯇꯧꯕ ꯆꯞ ꯃꯥꯟꯅꯕꯅꯦ꯫ ꯃꯁꯦ ꯂꯥꯛꯅꯅꯕꯒꯤ ꯑꯆꯧꯕ ꯃꯔꯝ ꯑꯃꯅꯦ ꯍꯥꯏꯅ ꯑꯩ ꯊꯝꯅꯤꯡꯉꯦ꯫ ꯃꯔꯝ ꯑꯗꯨꯅ ꯍꯥꯏꯔꯤꯕ ꯉꯁꯥꯏꯒꯤ ꯄꯣꯏꯟꯠꯁꯤꯗ ꯑꯩꯈꯣꯏꯅ ꯇꯧꯔꯤꯕ ꯗ꯭ꯌꯨꯇꯤꯁꯤꯡ, ꯇꯣꯉꯥꯟ ꯇꯣꯉꯥꯟꯕ ꯗ꯭ꯌꯨꯇꯤꯁꯤꯡ ꯇꯧꯔꯤꯕꯁꯤꯗ ꯁꯤꯖꯤꯟꯅꯕ ꯌꯥꯔꯦ ꯍꯥꯏꯅ ꯒꯚꯔꯟꯃꯦꯟꯠꯅ ꯑꯩꯈꯣꯏꯕꯨ ꯁꯤꯖꯤꯟꯅꯕꯅꯤꯅ, ꯑꯗꯨꯒꯤ ꯁꯤꯖꯤꯟꯅꯕ ꯌꯥꯔꯤꯕꯗꯨꯒꯤ ꯃꯇꯨꯡ ꯏꯟꯅ ꯄꯤꯐꯝ ꯊꯣꯛꯄ ꯗꯔꯀꯥꯔ ꯂꯩꯕꯁꯤꯡꯗꯨ ꯄꯤꯌꯨ ꯍꯥꯏꯕꯁꯤꯅꯦꯕ ꯑꯩꯈꯣꯏꯅ ꯍꯥꯏꯖꯅꯤꯡꯉꯤꯁꯦ꯫ ꯑꯗꯨꯗ ꯁꯤꯗꯩꯁꯤꯗ ꯉꯁꯥꯏꯒꯤ ꯑꯩꯈꯣꯏ ꯑꯣꯖꯥꯅꯁꯨ ꯍꯥꯏꯕꯤꯕꯗ, ꯑꯥꯔꯇꯤꯀꯜ 21ꯒꯤ right to life and personal libertyꯁꯦ, ꯂꯤꯕꯔꯇꯤꯁꯤꯗꯤ ꯑꯩꯈꯣꯏ ꯍꯧꯖꯤꯛꯀꯤ ꯋꯥ ꯅꯠꯇꯦ, ꯑꯩꯅꯁꯨ ꯍꯥꯏꯐꯦꯠ ꯈꯪꯖꯕꯗ ꯑꯩꯈꯣꯏꯒꯤ ꯏꯟꯗꯤꯌꯥꯒꯤ ꯅꯤꯡꯇꯝꯗ꯭ꯔꯤꯉꯩ, ꯅꯤꯡꯇꯝ ꯐꯪꯅ ꯍꯣꯠꯅꯕꯗ ꯇꯧꯈꯤꯕ ꯑꯩꯈꯣꯏ ꯃꯌꯥꯝ ꯂꯩꯈ꯭ꯔꯦ꯫ ꯃꯅꯤꯄꯨꯔꯒꯤꯁꯨ ꯑꯗꯨꯃꯥꯏꯅ ꯇꯣꯉꯥꯟ ꯇꯣꯉꯥꯟꯕ ꯉꯁꯥꯏꯒꯤ ꯐꯥꯗꯔ ꯑꯣꯏꯕ ꯉꯁꯥꯏꯒꯤ ꯑꯩꯈꯣꯏꯒꯤ ꯂꯩꯕꯥꯛ ꯅꯤꯡꯕ ꯃꯌꯥꯝ ꯑꯃ ꯂꯩꯈ꯭ꯔꯦ, ꯑꯊꯧꯕ ꯃꯌꯥꯝ ꯑꯃ꯫ ꯑꯩꯈꯣꯏ ꯉꯁꯤ ꯁꯦꯂꯨꯠ ꯇꯧꯔꯤ ꯃꯣꯏꯕꯨ, ꯀꯣ, ꯃꯣꯏꯕꯨ ꯊꯥꯒꯠꯂꯤ, ꯅꯤꯡꯁꯤꯡꯉꯤ, ꯑꯩꯈꯣꯏ ꯃꯦꯃꯣꯔꯤ ꯎꯠꯂꯤ, ꯁꯦꯂꯨꯠ ꯇꯧꯔꯤ꯫ ꯁꯨꯃꯥꯏꯅ ꯇꯧꯔꯒ ꯂꯩꯕꯁꯤꯗ ꯑꯩꯅ ꯄꯟꯖꯅꯤꯡꯕ ꯄꯣꯏꯟꯠꯁꯦ ꯀꯩꯅꯣ ꯍꯥꯏ, ꯏꯟꯗꯤꯌꯟ ꯀꯟꯁꯇꯤꯇ꯭ꯌꯨꯁꯟꯁꯤ ꯑꯦꯛꯅ ꯄꯤꯔꯤꯕ ꯃꯥꯟꯅꯒꯗꯕ ꯔꯥꯏꯠ ꯇꯨ ꯏꯀ꯭ꯋꯦꯂꯤꯇꯤꯅꯤ, right to life, personal liberty ꯀꯥꯏꯅ ꯍꯥꯏꯔꯤꯕ ꯆꯦꯗ ꯏꯕꯁꯤꯡꯁꯦ ꯑꯁꯨꯝ ꯁꯨꯃꯥꯏꯅ ꯒꯚꯔꯟꯃꯦꯟꯠꯅ ꯇꯧꯅꯤꯡ ꯇꯧꯅꯤꯡꯕ ꯃꯑꯣꯡꯗ ꯀꯨꯁꯤ ꯇꯧꯔꯒ ꯀꯟꯁꯇꯤꯇ꯭ꯌꯨꯁꯟꯁꯤ ꯑꯣꯕꯦ ꯇꯧꯗꯦ ꯍꯥꯏꯕꯁꯦ ꯄ꯭ꯔꯖꯥ ꯃꯌꯥꯝꯁꯦ ꯁꯨꯝ ꯌꯥꯔꯒ ꯂꯩꯒꯗꯧꯔꯤꯕ꯭ꯔꯥ? ꯅꯠꯇ꯭ꯔꯒ ꯃꯣꯏꯗꯤ VDMꯅꯤ, ꯂꯣꯋꯔ ꯀ꯭ꯂꯥꯁꯇ ꯂꯧꯈꯤꯕꯅꯤ ꯍꯥꯏꯅ ꯑꯗꯨꯝ ꯃꯌꯥꯝꯅꯁꯨ ꯑꯩꯈꯣꯏꯁꯦ ꯑꯣꯏꯅꯤꯡ ꯑꯣꯏꯁꯅꯨ, ꯀꯩꯁꯨ ꯀꯥꯏꯗꯦꯅ ꯁꯨꯝ ꯊꯝꯕꯤꯒꯗꯧꯔꯤꯕ꯭ꯔꯥ? ꯅꯠꯇ꯭ꯔꯒ ꯉꯁꯤꯒꯤ ꯗꯤꯁꯀꯁꯟꯁꯤ ꯃꯇꯨꯡ, ꯅꯠꯇ꯭ꯔꯒ ꯑꯩꯈꯣꯏꯅ ꯃꯃꯥꯡꯗ ꯑꯩꯈꯣꯏꯒꯤ ꯑꯋꯥꯔ ꯑꯦꯛꯁꯂꯦꯟꯁꯤ ꯑꯩꯈꯣꯏ ꯒꯚꯔꯅꯔꯗ ꯄꯤꯁꯤꯟꯈꯤꯕ ꯃꯦꯃꯣꯔꯦꯟꯗꯝ, ꯑꯗꯨꯒ ꯑꯗꯨꯒꯤ ꯍꯥꯏ ꯄꯥꯕꯤꯔꯀꯥꯟꯗ ꯃꯗꯨ ꯑꯦꯛꯁꯟ ꯂꯧꯈꯠꯄꯤꯔꯛꯀꯗꯧꯔꯤꯕ꯭ꯔꯥ, ꯑꯦꯐꯦꯛꯇꯦꯗ ꯑꯣꯏꯕ ꯑꯦꯔꯤꯌꯥ ꯈꯔ ꯄꯨꯈꯠꯄꯤꯔꯛꯀꯗꯧꯔꯤꯕ꯭ꯔꯥ? ꯅꯠꯇ꯭ꯔꯒ ꯃꯃꯥꯡꯗ ꯒꯚꯔꯟꯃꯦꯟꯠ ꯂꯩꯔꯤꯉꯩꯗ ꯄꯤꯈꯤꯕ ꯑꯣꯅꯔꯦꯕꯜ ꯆꯤꯐ ꯃꯤꯅꯤꯁꯇꯔꯗ ꯄꯤꯁꯤꯟꯈꯤꯕ ꯃꯦꯃꯣꯔꯦꯟꯗꯝꯗꯨ ꯑꯦꯐꯦꯛ ꯇꯧꯕꯤꯔꯛꯀꯗꯧꯔꯤꯕ꯭ꯔꯥ? ꯑꯣꯔ ꯍꯥꯏꯗꯤ ꯍꯧꯖꯤꯛꯁꯦ ꯑꯩꯈꯣꯏ ꯏꯟꯗꯤꯌꯥꯒꯤ ꯃꯅꯨꯡꯗ ꯑꯦꯖ ꯏꯟꯗꯤꯌꯟ ꯁꯤꯇꯤꯖꯟ ꯑꯃ ꯑꯣꯏꯅ ꯃꯤꯅꯤꯁꯇ꯭ꯔꯤ ꯑꯣꯐ ꯍꯣꯝ ꯑꯦꯐꯦꯌꯔꯁꯅ ꯑꯩꯈꯣꯏꯗ ꯉꯁꯥꯏꯒꯤ ꯑꯦꯄ꯭ꯔꯨꯞ ꯇꯧꯔꯒ ꯑꯩꯈꯣꯏ ꯊꯕꯛꯁꯦ ꯂꯧꯈꯤꯕꯒꯤ ꯍꯥꯏꯕꯒꯤ ꯍꯤꯁꯇ꯭ꯔꯤ ꯑꯃꯁꯨ ꯑꯩꯈꯣꯏ ꯄ꯭ꯔꯨꯐ ꯂꯩꯔꯤꯕꯅꯤꯅ, ꯃꯣꯏꯅ ꯑꯩꯈꯣꯏ ꯗꯦꯕꯂꯞꯃꯦꯟ ꯇꯧꯅꯅꯕꯒꯤꯗꯃꯛꯇ ꯃꯗꯨ ꯄ꯭ꯂꯥꯟ ꯇꯧꯕꯤꯔꯛꯀꯗꯧꯔꯤ ꯍꯥꯏꯕꯁꯦ ꯑꯩꯈꯣꯏ ꯀꯣꯔꯠꯇꯁꯨ ꯂꯩꯔꯦ, ꯆꯦ ꯈꯔ ꯊꯥꯔꯒ ꯂꯩꯔꯦ꯫ ꯑꯗꯨꯅ ꯁꯤꯒꯤ ꯃꯇꯥꯡꯁꯤꯗꯗꯤ ꯑꯩꯈꯣꯏ ꯇꯉꯥꯏ ꯐꯗꯅ ꯃꯥꯏ ꯄꯥꯛꯇ꯭ꯔꯤ ꯐꯥꯎꯕ, ꯏꯀ꯭ꯋꯦꯂꯤꯇꯤ ꯐꯪꯗ꯭ꯔꯤ ꯐꯥꯎꯕ, ꯂꯤꯕꯔꯇꯤ, ꯑꯩꯈꯣꯏꯒꯤ ꯗꯤꯒꯅꯤꯇꯤ ꯐꯪꯗ꯭ꯔꯤ ꯐꯥꯎꯕꯗꯤ ꯑꯩꯈꯣꯏ ꯁꯤꯔꯤꯁꯇ ꯉꯁꯪ ꯑꯗꯨꯝ ꯍꯣꯠꯅꯔꯒ ꯂꯩꯒꯅꯤ ꯍꯥꯏꯕꯁꯦ ꯁꯤ ꯉꯁꯤꯒꯤ ꯃꯦꯗꯤꯌꯥꯒꯤ ꯈꯨꯗꯣꯡꯆꯥꯕ ꯂꯧꯔꯒ ꯊꯝꯖꯒꯦ꯫ ꯑꯣꯀꯦ, ꯑꯣꯖꯥ, ꯌꯥꯝ ꯅꯨꯡꯉꯥꯏꯖꯩ꯫ ꯌꯥꯝ ꯃꯔꯤꯛ ꯆꯨꯝꯅ ꯑꯩꯈꯣꯏꯒꯤ ꯑꯩꯈꯣꯏꯒꯤ ꯑꯣꯖꯥꯅ ꯊꯝꯕꯤꯔꯦ꯫ ꯍꯥꯏꯗꯤ ꯍꯧꯖꯤꯛ ꯍꯧꯖꯤꯛꯁꯦ VDFꯁꯤꯡꯁꯤ ꯃꯥꯁꯦ ꯀꯔꯤꯗꯒꯤ ꯍꯧꯔꯛꯈꯤꯕꯅꯣ, ꯀꯃꯥꯏꯅ ꯈꯟꯈꯤꯕꯅꯣ, ꯀꯔꯤ ꯀꯔꯤ ꯀ꯭ꯔꯥꯏꯇꯦꯔꯤꯌꯥꯗ ꯃꯥꯁꯦ ꯑꯣꯏꯔꯛꯈꯤꯕꯅꯣ ꯍꯥꯏꯕ ꯋꯥꯐꯝꯁꯦ ꯃꯁꯤ ꯂꯩꯔ ꯐꯥꯎꯕꯗ ꯍꯧꯖꯤꯛ ꯍꯧꯖꯤꯛꯀꯤ ꯑꯣꯏꯅ ꯍꯥꯏꯇꯥꯔꯦ, ꯑꯦꯠ ꯄ꯭ꯔꯖꯦꯟ VDFꯁꯤꯡꯁꯦ ꯍꯧꯖꯤꯛ ꯀꯗꯥꯏ ꯀꯗꯥꯏꯗ ꯃꯥꯁꯦ ꯗꯤꯄ꯭ꯂꯣꯏꯃꯦꯟ ꯇꯧꯔꯤ, ꯀꯔꯝꯕ ꯃꯈꯜꯗ ꯃꯥꯁꯦ ꯁꯤꯖꯤꯟꯅꯔꯤ, ꯁ꯭ꯇꯦꯠꯀꯤ ꯂꯩꯔꯤꯕ ꯐꯣꯔꯁꯁꯤꯡꯅ ꯇꯧꯔꯤꯕ ꯑꯩꯈꯣꯏꯒꯤ ꯗ꯭ꯌꯨꯇꯤꯁꯤꯡꯗꯒꯤ ꯇꯥꯗꯅ VDFꯁꯤꯡꯅꯁꯨ ꯑꯩꯈꯣꯏꯒꯤ ꯂꯣ ꯑꯃꯁꯨꯡ ꯑꯣꯔꯗꯔꯁꯤꯡ ꯉꯥꯛꯄ ꯃꯇꯝꯗ ꯑꯆꯧꯕ ꯊꯧꯗꯥꯡ ꯂꯧꯗꯅ ꯉꯁꯤꯗꯤ ꯈꯨꯗꯤꯡꯃꯛꯇ ꯌꯥꯎꯔꯒ ꯇꯧꯕꯒꯤ ꯄꯣꯠꯁꯦ ꯂꯩꯔꯦ꯫ ꯁꯤꯗ equal pay for equal work ꯍꯥꯏꯕ, ꯑꯗꯨꯒ ꯑꯩꯈꯣꯏꯒꯤ ꯗꯤꯒꯅꯤꯇꯤ ꯍꯥꯏꯇꯥꯔꯦ, ꯌꯥꯝꯅ ꯑꯆꯧꯕ ꯀꯣꯏꯁꯟ ꯍꯥꯏꯇꯥꯔꯦ꯫ ꯁꯤꯒꯤ ꯄꯣꯠꯁꯤꯃ ꯂꯩꯍꯟꯅꯕ ꯍꯣꯠꯅꯕ ꯃꯇꯝꯗ ꯁꯤꯒꯤ ꯄꯣꯠꯁꯤꯃꯗꯤ ꯌꯥꯝꯅ ꯅꯥꯊꯩꯕ, ꯑꯩꯈꯣꯏꯅ ꯁꯤꯖꯤꯟꯅꯕ ꯑꯩꯈꯣꯏꯒꯤ ꯗ꯭ꯌꯨꯇꯤꯗꯤ ꯆꯞ ꯆꯥꯅ ꯇꯧꯍꯟꯕ, ꯍꯦꯟꯅ ꯇꯧꯍꯟꯕ, ꯑꯗꯨꯒ ꯑꯩꯈꯣꯏꯒꯤ ꯇꯧꯔꯤꯕ ꯁꯔꯚꯤꯁꯀꯤ ꯀꯟꯗꯤꯁꯟ ꯑꯃ ꯂꯩꯇꯕꯅ ꯃꯔꯝ ꯑꯣꯏꯔꯀꯥꯟꯗ ꯌꯥꯝꯅ ꯑꯩꯈꯣꯏꯒꯤ VDF ꯄꯔꯁꯅꯦꯜꯁꯤꯡꯗ ꯏꯟꯁꯦꯀ꯭ꯌꯨꯔꯤꯇꯤ ꯐꯥꯎꯕ, ꯂꯣꯏꯅꯅ ꯍꯧꯖꯤꯛ ꯑꯇꯣꯞꯄ ꯊꯕꯛ ꯑꯃ ꯄꯥꯏꯈꯠꯀꯗꯕꯁꯨ ꯍꯥꯏꯕ ꯇꯥꯔꯦ, ꯃꯗꯨꯒꯤ ꯈꯨꯗꯣꯡꯆꯥꯕꯗꯁꯨ ꯑꯩꯈꯣꯏꯒꯤ ꯃꯥꯡꯕꯒꯤ ꯄꯣꯠ ꯑꯃ ꯂꯩꯕ, ꯑꯗꯨꯒꯤꯗꯃꯛꯇ ꯌꯥꯝꯅ ꯅꯨꯡꯅꯥꯡꯕ ꯄꯣꯠꯇꯣ ꯂꯩꯔꯦ꯫ ꯑꯗꯨꯒ ꯑꯩ ꯀꯩꯅꯣꯗ ꯑꯦꯁꯣꯁꯤꯌꯦꯁꯟꯅ ꯊꯣꯛꯈꯤꯕ ꯍꯥꯏꯇꯥꯔꯦ, ꯇꯥꯜꯂꯤꯕ ꯑꯩꯈꯣꯏ ꯗꯤꯃꯥꯟ ꯃꯌꯥꯝ, ꯑꯗ ꯄꯤꯁꯤꯜꯂꯤꯕ ꯄꯣꯠ ꯀꯩꯅꯣ ꯃꯌꯥꯝꯁꯤ, ꯃꯁꯤ ꯑꯜꯇꯤꯃꯦꯇꯝ ꯍꯥꯏꯇꯥꯔꯦ, ꯗꯦꯠ 10ꯁꯦ ꯉꯁꯤꯗꯤ ꯑꯣꯏꯔꯦ, ꯇꯥꯏꯝꯂꯥꯏꯟꯁꯦꯀꯣ꯫ ꯉꯁꯤꯁꯦ ꯑꯣꯏꯈ꯭ꯔꯝꯗꯅ ꯃꯁꯤꯗ ꯀꯩꯝꯇ ꯇꯧꯕꯤꯔꯛꯇ꯭ꯔꯦ, ꯊꯕꯛ ꯑꯣꯏꯅ ꯄꯥꯏꯈꯠꯄꯤꯔꯛꯇ꯭ꯔꯦ꯫ ꯒ꯭ꯔꯤꯚꯥꯟꯁꯦꯁ ꯃꯌꯥꯝꯁꯤꯗ ꯀꯩꯝꯇ ꯑꯩꯈꯣꯏꯒꯤ ꯔꯦꯁꯄꯣꯟꯁ ꯂꯥꯛꯇꯕꯗꯒꯤ ꯇꯣꯉꯥꯟ ꯇꯣꯉꯥꯟꯕ ꯑꯩꯈꯣꯏꯒꯤ ꯃꯈꯜ ꯃꯈꯥ ꯀꯌꯥꯒꯤ ꯑꯩꯈꯣꯏ ꯈꯣꯡꯖꯪ ꯆꯪꯁꯤꯟꯒꯅꯤ ꯍꯥꯏꯕꯒꯤ ꯑꯩꯈꯣꯏ ꯑꯦꯁꯣꯁꯤꯌꯦꯁꯟꯒꯤ ꯃꯥꯏꯀꯩꯗꯁꯨ ꯊꯝꯕꯤꯔꯦ꯫ ꯑꯗꯨꯒ ꯑꯩꯈꯣꯏꯒꯤ ꯍꯥꯏꯇꯥꯔꯦ, ꯁ꯭ꯋꯥꯏ ꯃꯇꯥꯡꯒꯤꯗꯩꯗ ꯀꯔꯝ ꯍꯥꯏꯅ ꯇꯧꯔꯀꯥꯟꯗ ꯃꯈꯥ ꯇꯥꯕ ꯁ꯭ꯇꯦꯞꯁꯦ ꯌꯥꯝ ꯚꯥꯏꯑꯣꯂꯦꯟꯠ ꯑꯣꯏꯗꯅ ꯑꯩꯈꯣꯏ ꯑꯣꯖꯥ ꯄ꯭ꯔꯦꯃꯥꯅꯟꯗ ꯊꯝꯕꯤꯈꯤ, ꯌꯥꯝ ꯗꯦꯃꯣꯀ꯭ꯔꯦꯇꯤꯛ ꯑꯣꯏꯕ ꯃꯑꯣꯡ ꯑꯃꯗ, ꯚꯥꯏꯑꯣꯂꯦꯟ ꯌꯥꯎꯗꯕ, ꯑꯗꯒꯤꯗꯤ ꯑꯦꯖꯤꯇꯦꯁꯟ ꯃꯨꯚꯃꯦꯟ ꯑꯩꯈꯣꯏꯒꯤ ꯅꯠꯇꯕꯗ ꯑꯩꯈꯣꯏꯒꯤ ꯂꯤꯒꯦꯂꯤ ꯑꯣꯏꯕ ꯍꯥꯏꯇꯥꯔꯦꯅꯦ, ꯅꯠꯇ꯭ꯔꯒ ꯑꯣꯐꯤꯁꯤꯌꯦꯜꯂꯤ ꯑꯣꯏꯕ ꯄꯣꯠꯇ ꯐꯥꯏꯜ ꯄ꯭ꯔꯣꯁꯦꯁ ꯇꯧꯕ ꯅꯠꯇ꯭ꯔꯒ ꯇꯧꯕ ꯇꯧꯗꯕ, ꯀꯔꯝ ꯍꯥꯏꯅ ꯃꯈꯥ ꯇꯥꯕ ꯄꯣꯠꯁꯤꯗꯤ ꯑꯩꯈꯣꯏ ꯆꯪꯁꯤꯟꯒꯦ ꯍꯥꯏꯕꯒꯤ ꯄꯣꯠꯁꯦ ꯀꯩꯅꯣ ꯑꯦꯁꯣꯁꯤꯌꯦꯁꯟꯒꯤ ꯀꯩꯅꯣꯗꯒꯤ ꯁꯦꯝ ꯁꯥꯕ ꯂꯩ, ꯀꯃꯥꯏꯅ ꯊꯝꯕꯤꯅꯤꯡꯉꯤ? ꯑꯍꯥꯟꯕꯗ ꯃꯁꯤ ꯃꯇꯥꯡꯁꯦ ꯑꯩꯈꯣꯏꯒꯤ ꯑꯣꯖꯥꯅꯁꯨ ꯂꯣꯒꯤ ꯃꯇꯥꯡꯁꯦ ꯌꯥꯝ ꯑꯦꯛꯁꯄꯥꯔꯠ ꯑꯣꯏꯕꯅꯤꯅ ꯑꯩꯈꯣꯏ ꯑꯣꯖꯥ ꯄ꯭ꯔꯦꯃꯥꯅ ꯊꯝꯕꯤꯕꯗꯨꯗ ꯀꯩꯁꯨ ꯌꯥꯝ ꯍꯦꯟꯅ ꯍꯥꯏꯅꯤꯡꯉꯥꯏꯗꯤ ꯂꯩꯇ꯭ꯔꯦ꯫ ꯑꯗꯨꯕꯨ ꯑꯩꯈꯣꯏꯅ ꯑꯄꯥꯝꯕ ꯗꯤꯃꯥꯟ ꯑꯃ ꯐꯪꯅꯕ ꯍꯣꯠꯅꯕꯗ ꯁ꯭ꯇ꯭ꯔꯥꯏꯛ ꯑꯣꯏꯕ ꯌꯥꯏ, ꯑꯦꯖꯤꯇꯦꯁꯟ ꯑꯣꯏꯕ ꯌꯥꯏ, ꯑꯦꯅꯤ ꯀꯥꯏꯟ ꯑꯣꯐ ꯑꯩꯈꯣꯏꯅ ꯄ꯭ꯔꯣꯁꯦꯁ ꯑꯃ ꯆꯪꯕꯗ, ꯍꯥꯏꯗꯤ ꯑꯦꯖ ꯑꯦ ꯄ꯭ꯔꯣꯇꯦꯁꯇꯔ ꯆꯪꯕ ꯀꯥꯟꯗ ꯉꯁꯥꯏꯒꯤ ꯂꯤꯒꯦꯜꯂꯤ ꯆꯪꯕ ꯍꯥꯏꯁꯤ ꯌꯥꯝ ꯆꯨꯝꯃꯤ꯫ ꯑꯗꯣ ꯑꯩꯈꯣꯏꯅ ꯃꯔꯝꯗꯤ ꯂꯣꯗꯨ ꯑꯣꯕꯦ ꯇꯧꯐꯝ ꯊꯣꯛꯄꯅꯤꯅ ꯂꯣꯗꯨꯕꯨ ꯑꯩꯈꯣꯏꯅ ꯑꯣꯅꯔ ꯇꯧꯖꯩ, ꯑꯩꯈꯣꯏ ꯑꯣꯕꯦ ꯇꯧꯖꯩ꯫ ꯑꯗꯨꯅ ꯂꯣꯗꯤ ꯑꯩꯈꯣꯏꯒꯤ ꯂꯣ ꯀꯥꯏꯅꯕ ꯑꯩꯈꯣꯏ ꯀꯩꯁꯨ ꯂꯣ ꯀꯥꯏꯅ ꯑꯩꯈꯣꯏ ꯇꯧꯖꯔꯣꯏ ꯍꯥꯏꯇꯥꯔꯦ꯫ ꯇꯧꯕꯇꯕꯨ ꯑꯩꯈꯣꯏ ꯑꯦꯁ ꯑꯦ ꯉꯁꯥꯏꯒꯤ ꯑꯩꯈꯣꯏꯅ ꯏꯆꯝ ꯆꯝꯕ ꯃꯤ ꯑꯃꯅ ꯂꯣꯁꯦ ꯑꯩꯈꯣꯏꯅ ꯀꯥꯏꯅ ꯆꯠꯂꯣꯏ ꯍꯥꯏꯔꯦ, ꯀꯥꯏꯅ ꯆꯠꯄ ꯀꯥꯟꯗꯗꯤ, ꯏꯐ ꯀꯩꯒꯨꯝꯕ ꯑꯩꯈꯣꯏꯅ ꯑꯗꯨ ꯂꯣꯗꯣ ꯀꯥꯏꯔꯛ ꯇꯥꯔꯒꯗꯤ, ꯍꯥꯏꯗꯤ ꯀꯩꯗꯧꯕ, there should be punishment ꯂꯩꯒꯅꯤ꯫ ꯑꯗꯣ ꯉꯁꯥꯏꯒꯤ VDFꯀꯤ ꯑꯦꯄꯣꯏꯟ ꯇꯧꯕꯗ ꯂꯧꯔꯤꯕ ꯂꯣꯁꯤꯡꯗꯨ ꯒꯚꯔꯟꯃꯦꯟꯠꯅ ꯍꯧꯖꯤꯛ ꯃꯗꯨ ꯐꯣꯂꯣ ꯇꯧꯗꯕꯤꯗ ꯑꯩꯈꯣꯏꯗ ꯃꯣꯏꯅ ꯏꯟꯗꯤꯄꯦꯟꯗꯦꯟꯠ ꯑꯣꯏꯅ ꯑꯩꯈꯣꯏꯕꯨ ꯁꯤꯖꯤꯟꯅꯔꯤꯁꯤꯗꯤ ꯀꯅꯥꯅ ꯄꯅꯤꯁꯃꯦꯟꯠ ꯄꯤꯗꯣꯏꯅꯣ? ꯁꯤꯅꯦꯕ ꯑꯩ ꯂꯥꯛꯆꯅꯤꯡꯉꯤꯕ ꯀꯣꯏꯁꯟꯁꯦ꯫ ꯍꯥꯏꯕꯗꯤ ꯃꯗꯨ ꯂꯣ ꯂꯩꯔꯒꯗꯤ ꯂꯣꯗꯨꯅ ꯃꯗꯨ ꯄꯅꯤꯁꯃꯦꯟꯠ ꯄꯤꯕꯤꯌꯨ ꯍꯥꯏꯕꯁꯤꯅꯤ꯫ ꯑꯣꯔ ꯑꯩꯈꯣꯏꯗ ꯇꯧꯔꯤꯕ ꯉꯁꯥꯏꯒꯤ ꯄꯤꯔꯤꯕ ꯗ꯭ꯌꯨꯇꯤꯁꯦ ꯑꯦꯄꯣꯏꯟꯠꯃꯦꯟꯠ ꯂꯧꯕ ꯃꯇꯝꯗ ꯂꯧꯈꯤꯕꯗ ꯑꯩꯈꯣꯏ ꯍꯥꯏꯔꯤꯕ ꯁꯤꯒꯤ ꯄꯥꯔꯇꯤꯀꯨꯂꯔ ꯑꯦꯔꯤꯌꯥ ꯈꯔꯗ ꯃꯣꯏꯁꯦ ꯗ꯭ꯌꯨꯇꯤ ꯇꯧꯒꯗꯕꯅꯤ, ꯃꯣꯏꯁꯦ ꯗꯤꯄ꯭ꯂꯣꯏ ꯇꯧꯒꯗꯕꯅꯤ ꯍꯥꯏꯔꯤꯕꯗꯣ ꯑꯗꯨꯗ ꯍꯟꯖꯤꯜꯍꯟꯕꯤꯌꯣ꯫ ꯑꯣꯔ ꯅꯠꯇ꯭ꯔꯒꯅ ꯉꯁꯥꯏꯒꯤ ꯐꯣꯔ ꯇꯥꯏꯝ ꯕꯤꯡ ꯃꯇꯝ ꯃꯇꯝꯒꯤ ꯃꯇꯨꯡ ꯏꯟꯅ ꯗꯦꯕꯂꯞꯃꯦꯟꯠ ꯇꯧꯔꯛꯄ ꯉꯥꯛꯇꯅꯤ, ꯑꯍꯣꯡꯕ ꯂꯥꯛꯄ ꯉꯥꯛꯇꯅꯤ꯫ ꯄꯨꯂꯤꯁ ꯍꯥꯟꯅ ꯂꯨꯄꯥ 5000-6000 ꯐꯪꯉꯝꯕꯗꯣ ꯍꯧꯖꯤꯛ ꯂꯨꯄꯥ 30,000-40,000 ꯐꯪꯉꯤ꯫ ꯑꯗꯨꯃꯥꯏꯅ ꯇꯧꯔ ꯑꯩꯈꯣꯏꯒꯤꯁꯨ ꯃꯇꯝꯒꯤ ꯃꯇꯝꯒꯤꯁꯨ ꯍꯥꯏꯗꯤ ꯍꯦꯟꯒꯠꯍꯟꯐꯝ ꯊꯣꯛꯑꯦ꯫ ꯑꯩꯈꯣꯏꯒꯤꯁꯨ ꯗꯦꯕꯂꯞꯃꯦꯟꯠ ꯄ꯭ꯂꯥꯟ ꯑꯃ ꯇꯧꯐꯝ ꯊꯣꯛꯑꯦ꯫ ꯍꯥꯏꯗꯤ ꯄꯥꯜꯂꯤꯕ ꯁꯔꯀꯥꯔꯗꯨꯅ ꯀꯦꯕꯤꯅꯦꯠ ꯗꯤꯁꯤꯖꯟꯕꯨ ꯑꯣꯏꯒꯦꯔꯥ, ꯑꯦꯅꯤ ꯃꯣꯏꯒꯤ ꯍꯥꯏꯗꯤ ꯃꯇꯝ ꯃꯇꯝꯗꯨꯒꯤ ꯄꯥꯜꯂꯤꯕ ꯁꯔꯀꯥꯔꯗꯨꯅ ꯃꯗꯨ ꯀꯝꯄꯜꯁꯔꯤ ꯇꯧꯐꯝ ꯊꯣꯛꯑꯦ ꯈꯜꯂꯦ ꯋꯥꯈꯜꯂꯣꯟꯗꯗꯤ꯫ ꯃꯗꯨ ꯇꯧꯗꯕ ꯍꯥꯏꯁꯦ ꯑꯩꯈꯣꯏꯗ ꯌꯥꯝ ꯂꯥꯏꯕꯛ ꯊꯤꯕꯅꯦꯕ꯫ ꯑꯗꯨꯅꯦꯕ ꯉꯁꯥꯏꯒꯤ ꯑꯩꯅ ꯍꯥꯏꯖꯩꯁꯦ꯫ ꯑꯩꯈꯣꯏꯒꯤ ꯁꯤꯟꯁ 2008ꯇꯒꯤꯅ ꯇꯤꯜ this today ꯁꯤ ꯐꯥꯎꯗ ꯂꯩꯈꯤꯕ ꯒꯚꯔꯟꯃꯦꯟꯠ ꯄꯥꯟꯈꯤꯕ ꯒꯚꯔꯟꯃꯦꯟꯠꯁꯤꯡꯁꯤꯅ ꯂꯥꯏꯐ ꯑꯣꯐ VDFꯁꯦ ꯃꯣꯏꯅ ꯑꯦꯚꯣꯏꯗ ꯇꯧꯕꯅꯦꯅ ꯂꯧꯋꯦꯕ ꯑꯩꯗꯤ꯫ ꯃꯔꯝꯗꯤ ꯑꯩꯈꯣꯏꯗ ꯍꯧꯖꯤꯛ ꯊꯝꯃꯤꯕ ꯐꯤꯕꯝꯁꯤꯗ ꯉꯁꯥꯏꯒꯤ ꯌꯥꯝ ꯊꯤꯅ ꯃꯇꯝꯒ ꯆꯥꯟꯅꯗꯕ ꯑꯗꯨꯒꯨꯝꯕ ꯑꯃꯈꯛ ꯃꯣꯏꯅ ꯑꯩꯈꯣꯏꯗ ꯁꯤꯖꯤꯟꯅ ꯂꯩꯔꯦ꯫ ꯑꯗꯨꯅ ꯃꯔꯝ ꯑꯣꯏꯔꯒ ꯁꯤꯗꯩꯁꯤꯗ ꯑꯩꯈꯣꯏꯅ ꯃꯈꯥ ꯇꯥꯕ ꯍꯧꯖꯤꯛ ꯑꯦꯖꯤꯇꯦꯁꯟꯒꯤꯁꯨ ꯂꯥꯎꯊꯣꯛꯈ꯭ꯔꯕ ꯃꯇꯨꯡꯁꯤꯗ ꯃꯈꯥ ꯇꯥꯅ ꯑꯩꯈꯣꯏꯅ ꯉꯁꯥꯏꯒꯤ ꯂꯣꯐꯨꯜ ꯑꯣꯏꯕ ꯑꯦꯖꯤꯇꯦꯁꯟ ꯍꯥꯏꯕꯁꯦ ꯑꯩꯒꯤ ꯃꯣꯠꯇ ꯊꯝꯖꯔꯕꯗ ꯉꯁꯥꯏꯒꯤ ꯑꯩꯈꯣꯏ ꯑꯊꯨꯕꯗ ꯐꯨꯜ ꯌꯨꯅꯤꯐꯣꯔꯝꯒ ꯂꯣꯏꯅꯕ, ꯐꯨꯜ ꯌꯨꯅꯤꯐꯣꯔꯝꯒ ꯂꯣꯏꯅꯅ ꯑꯩꯈꯣꯏ ꯌꯥꯝ ꯄꯤꯁ ꯔꯦꯂꯤ ꯑꯃ ꯆꯠꯀꯅꯤ꯫ ꯑꯗꯣ ꯉꯁꯤ ꯑꯩꯈꯣꯏꯒꯤ ꯗꯦꯠ 9 ꯐꯥꯎꯕꯒꯤ ꯃꯅꯨꯡꯗ ꯑꯣꯅꯔꯦꯕꯜ ꯑꯩꯈꯣꯏ ꯑꯦꯛꯁꯂꯦꯟꯁꯤ ꯒꯕꯔꯅꯔꯗ ꯉꯁꯥꯏꯒꯤ ꯎꯅꯕꯒꯤ ꯑꯦꯄꯣꯏꯟꯠꯃꯦꯟꯠ ꯂꯧꯕꯗ ꯄꯤꯕꯤꯔꯛꯇꯕꯗꯣ, ꯌꯨꯅꯤꯐꯣꯔꯝ ꯁꯦꯠꯂꯒ ꯆꯠꯂꯒ ꯑꯩꯈꯣꯏ ꯃꯥ ꯎꯅꯕꯒꯤ ꯑꯦꯄꯣꯏꯟꯠꯃꯦꯟꯠ ꯂꯧꯒꯅꯤ, ꯑꯍꯥꯟꯕ ꯁ꯭ꯇꯦꯞ ꯑꯣꯏꯅ꯫ ꯀꯔꯤꯒꯨꯝꯕ ꯃꯗꯨ ꯌꯥꯗ꯭ꯔꯒꯅ ꯑꯩꯈꯣꯏ ꯇꯉꯥꯏ ꯐꯗꯅ ꯃꯥ ꯎꯅꯅꯕꯒꯤꯗꯃꯛꯇ ꯑꯇꯣꯞꯄ ꯑꯦꯡꯒꯜ ꯌꯦꯡꯕ ꯇꯥꯔꯦ꯫ ꯀꯅꯥ ꯀꯅꯥ ꯃꯉꯣꯟꯗꯒꯤ ꯑꯦꯄꯣꯏꯟꯠꯃꯦꯟꯠ ꯂꯧꯕ ꯌꯥꯅꯕꯒꯤꯗꯃꯛꯇ ꯑꯩꯈꯣꯏ ꯃꯥꯏ ꯒꯦꯠꯇ ꯇꯨꯝꯃ ꯂꯩꯕꯅꯤ ꯈꯪꯗꯦ, ꯍꯪꯒꯔ ꯁ꯭ꯇ꯭ꯔꯥꯏꯛ ꯇꯧꯁꯤꯟꯕꯅꯤ ꯈꯪꯗꯦ꯫ ꯃꯗꯩꯗ ꯑꯩꯈꯣꯏ ꯈꯔ ꯍꯥꯏꯗꯤ ꯂꯣꯅ ꯌꯥꯗꯕ ꯇꯧꯋꯦ ꯍꯥꯏꯗꯤ ꯃꯣꯏꯒꯤ ꯒꯚꯔꯟꯃꯦꯟꯠꯀꯤ ꯁꯥꯏꯠꯇꯒꯤ ꯑꯗꯨꯝ ꯑꯩꯈꯣꯏ ꯑꯦꯛꯁꯂꯦꯟꯁꯤ ꯒꯕꯔꯅꯔꯅ ꯇꯧꯔꯛꯄꯗꯣ ꯀꯩꯁꯨ ꯀꯥꯏꯗꯦ, ꯑꯩꯈꯣꯏ ꯑꯗꯨꯝ ꯃꯗꯨ ꯑꯦꯛꯁꯦꯞ ꯇꯧꯖꯒꯅꯤ, ꯍꯔꯥꯎ ꯍꯔꯥꯎ ꯌꯥꯖꯒꯅꯤ꯫ ꯃꯗꯨꯕꯨ ꯑꯩꯅ ꯍꯥꯏꯖꯅꯤꯡꯕꯗꯤ ꯃꯗꯨ ꯁꯣꯂꯨꯁꯟ ꯄꯨꯔꯛꯅꯕꯒꯤ ꯂꯝꯕꯤꯗꯤ ꯅꯠꯇꯦ꯫ ꯏꯐ ꯁꯝꯕꯣꯗꯤ, ꯁꯝꯋꯥꯟ, ꯃꯣꯏꯅ ꯀꯩꯒꯨꯝꯕ ꯗꯔꯀꯥꯔ ꯑꯃ ꯑꯣꯏ ꯍꯥꯏꯅ ꯎꯅꯕꯒꯤ ꯀꯟꯚꯔꯁꯦꯁꯟ ꯑꯃ, ꯔꯨꯝ ꯑꯃ, ꯍꯥꯏꯗꯤ ꯄ꯭ꯔꯄꯣꯁ ꯇꯧꯔꯛꯄ ꯍꯥꯏꯁꯦ ꯑꯦꯛꯁꯦꯞ ꯇꯧꯐꯝ ꯊꯣꯛꯑꯦꯅ ꯈꯜꯂꯦ, ꯑꯦꯖ ꯑꯦ ꯉꯁꯥꯏꯒꯤ ꯂꯩꯕꯥꯛꯀꯤ ꯃꯄꯥ ꯃꯄꯤ ꯑꯃ ꯑꯣꯏꯅ꯫ ꯍꯥꯏꯔꯛꯏꯗꯨꯁꯨ 10,000, 50 VDFꯀꯤ ꯔꯤꯄ꯭ꯔꯖꯦꯟ ꯇꯧꯔꯀꯥꯟꯗ ꯃꯤꯑꯣꯏ ꯈꯔꯅ ꯁꯥꯏꯟ ꯇꯧꯔꯒ ꯃꯗꯨ ꯂꯤꯒꯦꯜ ꯄ꯭ꯔꯣꯁꯦꯁ ꯊꯥꯔꯤꯅꯦꯕ꯫ ꯑꯩꯈꯣꯏ ꯂꯣꯐꯨꯂꯤ ꯑꯗꯨꯝ ꯆꯠꯂꯤꯅꯦꯕ, ꯑꯣꯕꯦ ꯇꯧꯔ ꯆꯠꯂꯤꯅꯦꯕ꯫ ꯃꯗꯨꯗ ꯌꯥꯔꯛꯇꯕ ꯍꯥꯏꯁꯦ, ꯍꯥꯏꯗꯤ ꯀꯩ ꯍꯥꯏꯇꯥꯔꯦ, ꯀꯔꯤꯒꯤꯅꯣ ꯃꯔꯝ ꯍꯪꯅꯤꯡꯉꯤ꯫ ꯋꯥꯏ? ꯑꯩꯈꯣꯏ ꯎꯅꯁꯦ ꯍꯥꯏꯕ ꯌꯥꯗ꯭ꯔꯤꯁꯦ ꯀꯩꯒꯤꯅꯣ? ꯑꯗ ꯑꯩꯈꯣꯏꯁꯦ ꯑꯗꯨꯝ ꯃꯇꯝ ꯈꯨꯗꯤꯡꯃꯛꯇ ꯑꯩꯈꯣꯏꯒꯤ ꯑꯟꯗꯔꯑꯦꯁꯇꯤꯃꯦꯠ ꯇꯧꯔ ꯊꯝꯒꯗꯕꯅꯤ, ꯑꯩꯈꯣꯏ ꯅꯦꯁꯅꯦꯜ ꯑꯗꯨꯝ ꯊꯝꯒꯗꯕꯅꯤ, ꯍꯦꯟꯒꯠꯄ ꯌꯥꯗꯦ, ꯃꯣꯏꯗ ꯄ꯭ꯔꯥꯏꯌꯣꯔꯤꯇꯤ ꯄꯤꯕ ꯌꯥꯗꯦ ꯀꯥꯏꯅ ꯃꯣꯏꯒꯤ ꯇꯣꯉꯥꯟꯕ ꯉꯁꯥꯏꯒꯤ ꯏꯟꯇꯔꯅꯦꯜ ꯉꯁꯥꯏꯒꯤ ꯑꯥꯏꯗꯤꯌꯥ ꯂꯩꯅꯔꯕ꯭ꯔꯥ, ꯄ꯭ꯂꯥꯟ ꯂꯩꯔꯕ꯭ꯔꯥ ꯍꯥꯏꯕꯒꯤ ꯗꯥꯎꯠꯅꯦꯁ ꯑꯣꯏꯕ ꯑꯥꯏꯗꯤꯌꯥ ꯃꯌꯥꯝ ꯊꯣꯛꯑꯦꯕ ꯑꯩꯈꯣꯏꯗ꯫ ꯃꯗꯨꯗꯨꯅ ꯀꯩꯗꯧꯔꯦ? ꯑꯦꯡꯒꯔꯅꯦꯁ ꯄ꯭ꯔꯣꯗ꯭ꯌꯨꯁ ꯇꯧꯋꯦꯕ꯫ ꯑꯩꯈꯣꯏ ꯃꯥꯏꯟꯗ ꯑꯦꯡꯒꯔꯅꯦꯁ ꯄ꯭ꯔꯣꯗ꯭ꯌꯨꯁ ꯇꯧꯋꯦꯕ꯫ ꯑꯗꯨ ꯑꯦꯡꯒꯔꯅꯦꯁ ꯄ꯭ꯔꯣꯗ꯭ꯌꯨꯁ ꯇꯧꯔꯗꯤ ꯑꯩꯈꯣꯏ ꯁꯥꯎꯔꯗꯤ, which one is ꯉꯁꯥꯏꯒꯤ better, which one is right, which one is wrong, ꯑꯩꯈꯣꯏ ꯗꯤꯁꯤꯖꯟ ꯂꯧꯕ ꯉꯝꯃꯛꯇꯦꯕ꯫ ꯑꯗꯨ ꯀꯥꯟꯗ ꯀꯩꯗꯧꯋꯦ? ꯐꯠꯇꯕ ꯊꯣꯛꯅꯕꯒꯤ ꯃꯔꯝ ꯑꯣꯏꯍꯜꯂꯦꯕ꯫ ꯑꯗꯣ ꯍꯨ ꯀ꯭ꯔꯤꯌꯦꯠ ꯏꯠ ꯍꯥꯏꯅ ꯍꯥꯏꯔꯗꯤ, ꯑꯗꯣ ꯑꯩꯈꯣꯏꯅ ꯅꯠꯇꯦꯕ꯫ They create them themselves by themselves. ꯑꯗꯨꯅꯦꯕ ꯂꯥꯛꯆꯅꯤꯡꯉꯤꯁꯤꯗꯤ꯫ ꯑꯣꯀꯦ ꯑꯣꯖꯥ꯫ ꯑꯣꯀꯦ ꯑꯣꯖꯥ, ꯌꯥꯝ ꯅꯨꯡꯉꯥꯏꯖꯩ꯫ ꯑꯩꯈꯣꯏꯒꯤ ꯑꯔꯣꯏꯕ ꯔꯥꯎꯟꯒꯤꯗ ꯑꯣꯖꯥꯒꯤ ꯑꯩꯈꯣꯏꯒꯤ ꯀꯔꯝ ꯍꯥꯏꯅ ꯃꯁꯤ ꯆꯪꯁꯤꯟꯒꯅꯤ ꯍꯥꯏꯕꯒꯤ ꯑꯣꯖꯥꯒꯤ ꯋꯥꯈꯜꯂꯣꯟ, ꯄ꯭ꯂꯥꯟ ꯍꯥꯏꯇꯥꯔꯦ, ꯊꯝꯕꯤꯔꯦ꯫ ꯑꯩ ꯑꯔꯣꯏꯕꯒꯤ